ꯄꯤꯛꯂꯤꯉꯩꯗ ꯌꯥꯝꯅ ꯂꯥꯏꯔꯕ, ꯍꯣꯠꯅꯕ ꯀꯟꯕ ꯏꯃꯨꯡ ꯑꯃ ꯂꯩꯔꯝꯃꯤ꯫ ꯏꯃꯨꯡ ꯑꯁꯦ ꯅꯨꯄꯤꯅ ꯅꯝꯅ ꯂꯩꯔꯝꯃꯤ꯫ ꯌꯨꯝꯁꯤꯗ ꯅꯨꯄꯥ ꯍꯥꯏꯕꯕꯨ ꯌꯨꯝꯁꯤꯒꯤ ꯑꯍꯜ ꯑꯣꯏꯔꯤꯕ ꯃꯄꯥ ꯏꯕꯨꯡꯉꯣ ꯑꯃꯗꯤ ꯃꯅꯥꯎ ꯅꯤꯄꯥ ꯑꯇꯣꯝꯕ ꯑꯁꯤꯅꯤ꯫ ꯃꯦꯝꯆꯥ ꯃꯆꯥꯅꯨꯄꯤ ꯑꯍꯨꯝꯒ ꯂꯣꯏꯅꯅ ꯆꯥꯛ ꯆꯥꯗꯨꯅ ꯂꯩꯔꯝꯃꯤ꯫ ꯃꯆꯥꯅꯨꯄꯥꯒ ꯃꯄꯨꯔꯣꯏꯕꯒ ꯃꯈꯣꯏ ꯑꯅꯤꯗꯤ ꯃꯤꯒꯤ ꯂꯝꯗ ꯊꯕꯛ ꯁꯨꯕ ꯆꯠꯈꯤꯔꯝꯃꯤ꯫ ꯌꯥꯝꯅ ꯋꯥꯕ ꯏꯃꯨꯡꯅꯤ꯫ ꯅꯣꯡꯃꯒꯤ ꯁꯦꯜ ꯊꯣꯛꯄ ꯌꯥꯕ ꯀꯩꯒꯨꯝꯕ ꯊꯕꯛ ꯑꯃ ꯍꯦꯛ ꯇꯧꯍꯧꯗꯕꯗ ꯅꯣꯡꯃ ꯑꯗꯨꯃ ꯆꯔꯥ ꯍꯦꯟꯗꯧꯔꯤꯕꯅꯤ꯫ ꯑꯗꯨꯕꯨ ꯃꯃꯥ ꯑꯣꯏꯔꯤꯕꯤ ꯃꯦꯝꯆꯥ ꯀꯥ ꯍꯦꯟꯅ ꯋꯥꯔꯝꯗꯦ꯫ ꯃꯔꯝꯗꯤ ꯃꯆꯥꯅꯨꯄꯤ ꯑꯍꯨꯝꯃꯛ ꯒ꯭ꯌꯥꯟ ꯇꯥꯏ, ꯍꯣꯠꯅꯕ ꯀꯜꯂꯤ꯫ ꯃꯆꯦ ꯑꯍꯨꯝꯅ ꯁꯦꯟꯅꯕꯗꯒꯤꯗꯤ ꯃꯧꯄ꯭ꯋꯥ ꯃꯥꯁꯨ ꯉꯥꯎꯁꯤꯟꯅꯗꯦ꯫ ꯆꯥꯛ ꯆꯥꯔꯝꯕꯗꯣ ꯆꯞ ꯂꯦꯞꯄꯤ ꯃꯦꯝꯆꯥꯗꯣ ꯀꯩꯒꯨꯝꯕ ꯑꯃ ꯅꯤꯡꯁꯤꯡꯂꯛꯄꯒꯨꯝ ꯇꯤꯉꯛ ꯇꯤꯉꯛ ꯃꯆꯥ ꯅꯤꯉꯣꯜ ꯑꯍꯨꯝꯗ ꯌꯦꯡꯉꯤ꯫ ꯑꯗꯨꯒ ꯑꯁꯨꯝꯅ ꯍꯥꯏꯔꯛꯂꯤ, "ꯏꯆꯦ, ꯏꯃꯥꯗꯤꯅꯦ ꯅꯈꯣꯏ ꯃꯌꯥꯝ ꯉꯥꯡꯅꯅꯕ ꯍꯣꯠꯅꯔꯤꯉꯩꯗ ꯀꯥꯎꯔꯦꯗꯅ꯫ ꯉꯁꯤꯗꯣ ꯅꯄꯥꯒ ꯅꯅꯥꯎꯒꯗꯣ ꯌꯨꯝꯗ ꯍꯜꯂꯛꯀꯅꯤ ꯍꯥꯏꯕꯅꯤ꯫" ꯃꯃꯥꯒꯤ ꯋꯥꯗꯨ ꯇꯥꯕꯗ ꯆꯥꯛ ꯆꯥꯕꯗꯣ ꯈꯪꯂꯦꯞ ꯂꯦꯞꯄꯤ꯫ ꯑꯗꯨꯒ ꯑꯁꯨꯝꯅ ꯄꯥꯎꯈꯨꯝ ꯄꯤꯔꯛꯏ ꯊꯔꯣ ꯍꯥꯏꯕꯤꯗꯨꯅ, "ꯍꯣꯔꯦꯟ ꯍꯦꯛ ꯄꯥꯕꯒ ꯇꯣꯝꯕꯒꯗꯣ ꯌꯨꯝꯁꯤꯗ ꯌꯧꯔꯛꯂꯀꯥꯟꯗ ꯍꯥꯏꯔꯗꯤ ꯐꯗꯧꯅꯤ꯫ ꯀꯩꯒꯤ ꯍꯧꯖꯤꯛ ꯍꯥꯏꯔꯛꯂꯤꯅꯣꯕ?" "ꯍꯥꯏ, ꯑꯇꯣꯝꯕꯤ, ꯅꯪꯒꯤ ꯍꯧꯅꯕꯤꯗꯣ ꯇꯧꯔꯛꯀꯅꯨ꯫ ꯏꯕꯦꯝꯃ, ꯅꯪꯉꯣꯟꯗꯅꯦ ꯊꯕꯛ ꯇꯧꯑꯣ ꯍꯥꯏꯔꯛꯂꯅꯤ ꯍꯥꯏꯅꯅꯦ ꯅꯪꯅ ꯈꯜꯂꯤꯕꯗꯣ?" ꯃꯆꯦ ꯌꯥꯏꯃ ꯑꯣꯏꯔꯤꯕꯤ ꯊꯥꯔꯤꯛ ꯃꯥꯅ ꯍꯥꯏꯔꯛꯄꯅꯤ꯫ ꯃꯁꯤ ꯃꯍꯥꯛꯅ ꯁꯨꯝꯅ ꯍꯥꯏꯔꯛꯄꯗ ꯃꯁꯥꯅ ꯈꯟꯕ ꯋꯥꯈꯜ ꯑꯣꯏꯕꯅ ꯅꯣꯛꯏ, ꯑꯍꯦꯟꯕ ꯋꯥ ꯑꯃꯠꯇ ꯍꯥꯏꯗꯦ꯫ ꯃꯆꯦ ꯑꯍꯜ ꯑꯣꯏꯔꯤꯕꯤ ꯄꯤꯍꯥꯏꯅꯨꯁꯨ ꯃꯍꯥꯛꯅ ꯑꯁꯨꯝꯅ ꯑꯃꯨꯛ ꯃꯈꯥ ꯇꯥꯔꯛꯂꯤ, "ꯍꯟꯗꯛꯇꯤ ꯑꯩꯈꯣꯏ ꯑꯇꯣꯝꯕꯤꯒꯤ ꯃꯈꯜ ꯃꯊꯦꯜꯒꯤ ꯄꯥꯎ ꯌꯥꯝ ꯇꯥꯔꯛꯂꯤ꯫ ꯑꯩꯈꯣꯏꯅ ꯈꯔ ꯆꯩ ꯊꯥꯡꯗꯕꯁꯤꯗꯅꯦ ꯌꯥꯝꯅ ꯂꯝ ꯍꯦꯜꯂꯤ꯫ ꯆꯍꯤ ꯁꯨꯗꯅ ꯏꯔꯥꯡ ꯇꯧꯕ ꯌꯥꯝꯅ ꯄꯥꯝꯃꯗꯤꯅꯦ ꯊꯧꯔꯤ ꯊꯨꯔꯒ ꯊꯝꯃꯨ ꯍꯥꯏꯕ꯭ꯔꯣ?" ꯋꯥ ꯉꯥꯡꯊꯣꯛꯇꯕ ꯃꯆꯦꯅ ꯑꯁꯨꯝꯅ ꯋꯥ ꯉꯥꯡꯉꯛꯄꯗ ꯃꯌꯥ ꯀꯨꯝꯃꯤ ꯊꯔꯣꯗꯣ ꯑꯗꯨꯅ ꯇꯨꯃꯤꯟꯅ ꯂꯩ꯫ ꯃꯆꯦꯁꯤꯡꯅ ꯉꯥꯡꯅꯔꯤꯕ ꯑꯗꯨꯕꯨ ꯇꯥꯔꯗꯨꯅ ꯃꯦꯝꯆꯥꯗꯣ ꯑꯁꯨꯝꯅ ꯇꯞꯅ ꯍꯥꯏꯔꯛꯂꯤ, "ꯍꯥꯏ, ꯆꯥꯛꯇꯣ ꯆꯥꯔꯣ꯫ ꯅꯣꯏꯒꯤ ꯍꯧꯅꯕꯤꯅꯦ ꯋꯥꯁꯣꯏ ꯉꯥꯡꯅꯕꯤꯗꯣ ꯇꯧꯔꯛꯑꯅꯨ꯫ ꯅꯄꯥꯍꯣꯏ ꯂꯥꯛꯄꯅꯅꯦ ꯍꯥꯟꯕ ꯇꯥꯔꯦ꯫ ꯑꯣꯟꯊꯣꯛꯅ ꯇꯟꯖꯥ ꯃꯦꯟꯗꯥ ꯈꯪꯗꯦꯗ꯫ ꯂꯩꯁꯥꯕꯤ ꯂꯣꯏꯅ ꯐꯥꯔꯕꯅꯤ꯫ ꯑꯗꯨꯒ ꯑꯇꯣꯝꯕꯤ, ꯅꯪꯁꯨ ꯒ꯭ꯌꯥꯟ ꯈꯔ ꯇꯥꯎꯀꯣ꯫ ꯂꯩꯀꯥꯏ ꯑꯁꯤꯅ ꯉꯥꯡꯅꯔꯤꯕ ꯃꯌꯥꯝꯁꯦ ꯈꯔ ꯒ꯭ꯌꯥꯟ ꯇꯥꯎ꯫ ꯅꯪꯅ ꯇꯧꯗꯅ ꯂꯩꯀꯥꯏ ꯃꯤꯅ ꯇꯧꯏ ꯍꯥꯏꯕ ꯌꯥꯕ ꯅꯠꯇꯦꯗꯣ꯫" ꯑꯁꯨꯝꯅ ꯍꯥꯏꯐꯦꯠ ꯋꯥ ꯉꯥꯡꯅꯕꯗꯨꯗ ꯃꯈꯣꯏ ꯑꯗꯣ ꯆꯥꯛ ꯑꯗꯣ ꯄ꯭ꯔꯞ ꯄ꯭ꯔꯞ ꯆꯥ, ꯊꯕꯛ ꯏꯪꯈꯥꯡ ꯑꯗꯣ ꯂꯣꯏꯁꯤꯟꯅꯕ ꯍꯣꯠꯅꯩ꯫ ꯑꯍꯦꯟꯕ ꯋꯥ ꯍꯥꯏꯗꯦ꯫ ꯃꯆꯦ ꯑꯍꯜ ꯑꯣꯏꯔꯤꯕ ꯑꯅꯤꯅ ꯆꯥꯛ ꯑꯗꯣ ꯑꯃꯨꯛ ꯏꯅꯧ ꯅꯧꯅ ꯊꯣꯡꯕ ꯍꯧꯔꯦ, ꯃꯄꯥꯍꯣꯏ ꯂꯥꯛꯄꯒ ꯆꯥꯅꯕ ꯍꯥꯏꯅ꯫ ꯑꯗꯨꯒ ꯑꯇꯣꯝꯕꯤ ꯑꯣꯏꯔꯤꯕꯤ ꯊꯔꯣ ꯃꯥꯅ ꯃꯅꯤꯡ ꯃꯆꯤꯟꯗ ꯃꯨꯔꯨꯝ ꯃꯨꯔꯨꯝ ꯁꯣꯟꯗꯨꯅ ꯀꯣꯜꯂꯤꯛ ꯀꯟꯅ ꯐꯦꯡꯉꯤ꯫ "ꯂꯩꯀꯥꯏ ꯃꯤꯁꯤꯡꯁꯦ ꯑꯩꯇ ꯁꯦꯟꯅꯗꯨꯅ ꯂꯩꯔꯕ꯭ꯔꯥ ꯈꯪꯗꯦꯃꯤ꯫ ꯂꯩꯁꯥꯕꯤ ꯐꯥꯔꯛꯄ ꯃꯁꯤꯗ ꯅꯨꯄꯥ ꯅꯍꯥ ꯀꯣꯏꯗꯨꯅ ꯍꯌꯦꯡ ꯂꯤꯗꯨꯅ ꯂꯩꯔꯕ ꯃꯇꯝꯗ ꯀꯣꯏꯕ ꯌꯥꯕꯁꯨ ꯅꯠꯇꯦ꯫ ꯃꯇꯥꯡ ꯃꯇꯝ ꯍꯥꯏꯕ ꯑꯃꯁꯨ ꯂꯩ꯫ ꯄꯨꯡꯂꯣꯟꯒꯤ ꯃꯇꯨꯡ ꯏꯟꯅ ꯖꯒꯣꯏ ꯁꯥꯗ꯭ꯔꯗꯤ ꯀꯔꯝꯅ ꯇꯥꯏꯕꯪꯄꯥꯜ ꯑꯁꯤꯗ ꯍꯤꯡꯕ ꯉꯝꯒꯅꯤ ꯍꯥꯏꯒꯦ? ꯄꯦꯜꯂꯤ ꯑꯩꯗꯤꯕ ꯂꯩꯀꯥꯏꯁꯤꯗ ꯂꯩꯗꯧꯁꯦ꯫ ꯉꯁꯤꯀꯣ ꯑꯩꯅ ꯑꯩꯒꯤ ꯃꯆꯤꯡꯗ ꯂꯥꯛꯇꯨꯅꯅꯦ ꯀꯣꯛ ꯆꯦꯟꯈꯤꯗꯣꯏꯅꯤ꯫" ꯑꯁꯤ ꯍꯥꯏꯗꯨꯅ ꯀꯣꯜ ꯑꯗꯣ ꯐꯦꯡꯉꯤ꯫ ꯃꯈꯥ ꯇꯥꯅ ꯑꯁꯨꯃꯛ ꯑꯍꯦꯟꯕ ꯋꯥ ꯑꯃ ꯀꯅꯥꯒꯤ ꯃꯐꯝꯗ ꯍꯥꯏꯈꯤꯕ ꯂꯩꯇꯦ꯫ ꯃꯍꯧꯁꯥꯅꯤ, ꯑꯉꯥꯡ ꯑꯣꯏꯕꯁꯤꯡꯗ ꯑꯍꯜꯁꯤꯡꯅ ꯌꯦꯡꯁꯤꯟꯕ ꯑꯃꯗꯤ ꯃꯈꯣꯏꯕꯨ ꯐꯅꯕ ꯉꯥꯡꯕ ꯆꯩꯕ ꯍꯥꯏꯕꯁꯦ꯫ ꯑꯗꯨꯕꯨ ꯈ꯭ꯋꯥꯏꯗꯒꯤ ꯁꯥꯎꯅꯤꯡꯕ ꯑꯃꯅꯤ ꯏꯟꯈꯠꯂꯛꯄ ꯑꯉꯥꯡꯁꯤꯡꯒꯤ ꯑꯣꯏꯅꯗꯤ꯫ ꯀꯣꯜꯂꯤꯛ ꯐꯦꯡꯕ ꯂꯣꯏꯔꯒ ꯊꯔꯣ ꯑꯗꯣ ꯃꯥꯒꯤ ꯀꯥꯗ ꯂꯥꯛꯂꯦ꯫ ꯑꯗꯨꯒ ꯐꯥꯊꯕ ꯉꯝꯗ꯭ꯔꯕ ꯏꯟꯈꯠꯂꯛꯄꯒꯤ ꯏꯍꯨꯜ ꯑꯗꯨꯅ ꯈꯟꯗꯕ ꯅꯠꯇꯦ ꯋꯥꯈꯜ ꯑꯗꯨꯗ ꯉꯁꯤ ꯑꯁꯦ ꯆꯦꯜꯂꯒꯦ, ꯃꯧꯒꯤ ꯁꯤꯡꯗ ꯆꯜꯂꯒꯦ ꯍꯥꯏꯅ꯫ ꯊꯔꯣꯅ, "ꯑꯩ ꯀꯝꯗꯧꯅ ꯃꯥꯒ ꯄꯥꯎ ꯐꯥꯎꯅꯅꯤ? ꯃꯌꯨꯝꯗ ꯈꯣꯡꯅ ꯊꯣꯡꯅ ꯆꯠꯂꯗꯤ ꯑꯩꯒꯤ ꯐꯖꯕ ꯑꯃ ꯂꯩꯇꯦ꯫ ꯀꯝꯗꯧꯅꯤ? ꯌꯨꯝꯁꯤꯗ ꯁꯨꯝ ꯂꯩꯔꯗꯤ ꯑꯩꯗꯤ ꯑꯋꯥꯕ ꯑꯣꯏꯔꯅꯤ꯫ ꯏꯅꯤꯡ ꯏꯈꯥ ꯇꯧꯕ ꯐꯪꯉꯔꯣꯏ꯫ ꯂꯩꯔꯤꯕ ꯏꯆꯦ ꯑꯅꯤꯁꯤꯅ ꯄꯥꯛ ꯍꯦꯛꯇ ꯃꯌꯨꯝ ꯄꯥꯟꯒꯗꯕꯁꯨ ꯅꯠꯇꯦ꯫ ꯀꯝꯗꯧꯅꯤ? ꯉꯥꯏꯍꯥꯛ ꯂꯩꯔꯗꯤ ꯄꯥꯕ ꯍꯣꯏꯁꯨ ꯌꯨꯝꯁꯤꯗ ꯊꯨꯡꯂꯔꯅꯤ꯫ ꯑꯗꯨꯗꯤ ꯑꯩ ꯂꯧꯁꯤꯡ ꯑꯃ ꯇꯧꯗꯨꯅ ꯆꯠꯇꯕ ꯌꯥꯗꯦ꯫ ꯑꯩꯕꯨ ꯌꯦꯡꯁꯤꯟꯕꯤꯔꯤꯕ ꯂꯩꯀꯥꯏꯒꯤ ꯃꯤꯔꯦꯝꯁꯤꯡꯒꯤ ꯃꯃꯥꯡꯗꯅꯦ ꯏꯀꯥꯏꯕ ꯄꯤꯗꯕ ꯌꯥꯗꯕꯅꯤ꯫" ꯈꯟꯗ꯭ꯔꯁꯨ ꯌꯥꯕ ꯋꯥꯈꯜ ꯀꯌꯥ ꯑꯃ ꯑꯉꯥꯡ ꯋꯥꯈꯜꯅ ꯃꯃꯥꯡ ꯊꯥꯗꯨꯅ ꯈꯜꯂꯤ ꯊꯔꯣ꯫ ꯃꯁꯤꯡ ꯃꯔꯣꯜ ꯈꯔ ꯅꯥꯏꯕ ꯑꯣꯏꯕꯅ ꯄꯥꯎꯈꯨꯝ ꯑꯃ ꯅꯠꯇ꯭ꯔꯒ ꯑꯃ ꯑꯃ ꯍꯥꯏꯔꯝꯗꯨꯅ ꯆꯠꯅꯕ ꯁꯦꯝ ꯁꯥꯏ꯫ ꯊꯔꯣꯗꯣ ꯃꯃꯥ ꯃꯦꯝꯆꯥꯒꯤ ꯃꯅꯥꯛꯇ ꯂꯥꯛꯇꯨꯅ ꯑꯁꯨꯝꯅ ꯍꯥꯏꯔꯝꯃꯤ, "ꯏꯃꯥ, ꯑꯩꯈꯣꯏ ꯄꯥꯕꯕꯨ ꯀꯌꯥꯝ ꯊꯦꯡꯉꯛꯀꯅꯤ ꯍꯥꯏꯒꯦ? ꯍꯧꯖꯤꯛ ꯐꯥꯎꯕ ꯌꯧꯔꯛꯇ꯭ꯔꯤꯁꯦ꯫ ꯑꯩ ꯈꯨꯟꯒꯤ ꯂꯝꯈꯥꯏ ꯐꯥꯎꯕꯗ ꯊꯣꯛꯎꯒꯦ, ꯑꯗꯨꯒ ꯌꯦꯡꯉꯨꯒꯦꯀꯣ꯫" "ꯍꯥꯏꯐꯦꯠꯅꯦ, ꯆꯠꯀꯦꯁꯨ ꯆꯠꯂꯣ ꯕꯦꯝꯃ꯫ ꯅꯧꯄꯥ ꯅꯨꯄꯥꯗꯣ ꯄꯣꯠꯌꯥꯝ ꯑꯆꯧꯕꯗꯨꯃꯒꯅꯦ ꯂꯝꯁꯥꯡ ꯂꯥꯛꯄꯒꯤ ꯁꯣꯏꯗꯅ ꯋꯥꯔꯝꯒꯅꯤ꯫ ꯑꯗꯨꯕꯨꯅꯦ, ꯅꯪꯒꯤ ꯍꯧꯅꯕꯤ ꯑꯃꯒ ꯑꯃꯒ ꯑꯣꯟꯁꯤꯟꯗꯨꯅ ꯋꯥꯔꯤ ꯁꯥꯗꯨꯅ ꯂꯩꯕꯗꯣ ꯇꯧꯅꯨꯀꯣ꯫ ꯁꯠ ꯁꯠ ꯆꯠꯇꯨꯅꯅꯦ ꯄ꯭ꯔꯞ ꯄ꯭ꯔꯞ ꯍꯜꯂꯛꯀꯗꯕꯅꯤ, ꯈꯪꯉꯦꯗꯅ ꯅꯪ ꯑꯩꯅ ꯍꯥꯏꯔꯤꯕꯁꯦ?" ꯅꯣꯛꯐꯦꯠ ꯇꯧꯏ ꯊꯔꯣ ꯍꯣꯏ ꯍꯥꯏꯔꯝꯗꯨꯅ ꯍꯔꯥꯎ ꯍꯔꯥꯎ ꯈꯨꯜꯒꯤ ꯂꯝꯈꯥꯏꯔꯣꯝꯗ ꯊꯣꯔꯛꯂꯦ꯫ ꯑꯗꯨꯕꯨ ꯊꯔꯣꯅꯤꯗꯣ ꯃꯥꯏ ꯁꯠ ꯂꯩꯊꯣꯛꯄꯒ ꯑꯣꯟꯅ ꯇꯩꯅꯕ ꯇꯧꯕ ꯄꯥꯝꯖꯕꯅꯤꯗꯣ꯫ ꯑꯗꯨꯅ ꯑꯉꯥꯡ ꯑꯃꯗ ꯃꯥꯒꯤ ꯅꯨꯄꯥ ꯑꯍꯦꯟꯕ ꯑꯗꯨꯕꯨ ꯀꯧꯊꯣꯛꯄꯤꯔꯛꯎ ꯍꯥꯏꯅ ꯍꯥꯏꯈ꯭ꯔꯒ ꯂꯝꯕꯤꯒꯤ ꯃꯇꯥꯏ ꯑꯃꯗ ꯉꯥꯏꯗꯨꯅ ꯂꯩꯔꯝꯃꯤ꯫ ꯂꯤꯐꯦꯠ ꯂꯤꯐꯦꯠ ꯃꯤ ꯂꯥꯛꯄ꯭ꯔꯥ ꯍꯥꯏꯅꯁꯨ ꯌꯦꯡꯗꯨꯅ ꯌꯦꯡꯗꯕ ꯅꯠꯇꯦꯗꯣ꯫ ꯑꯁꯨꯝꯅ ꯃꯥꯅ ꯅꯨꯡꯁꯥ ꯃꯔꯛ ꯑꯗꯨꯗ ꯃꯥꯒꯤ ꯅꯨꯄꯥ ꯍꯦꯟꯕꯕꯨ ꯉꯥꯏꯗꯨꯅ ꯂꯩꯔꯤꯉꯩ ꯎꯔꯦ, ꯃꯄꯥꯒ ꯃꯅꯥꯎ ꯅꯨꯄꯥꯒ ꯈꯨꯟꯒꯤ ꯂꯝꯈꯥꯏꯗꯨꯗ ꯄꯣꯠꯌꯥꯝ ꯄꯨꯗꯨꯅ ꯂꯝꯐꯩ ꯍꯜꯂꯛꯄ ꯑꯗꯣ꯫ ꯃꯗꯨ ꯎꯕꯗ ꯂꯋꯥꯏ ꯂꯨꯇꯣꯟ ꯁꯥꯠꯈ꯭ꯔꯦ꯫ ꯑꯗꯨꯅ ꯃꯐꯝ ꯑꯗꯨꯕꯨ ꯀꯣꯏꯅ ꯌꯦꯡꯉꯤ, ꯂꯣꯠꯄ ꯌꯥꯕ ꯃꯐꯝ ꯑꯃ, ꯑꯗꯨꯒ ꯂꯣꯠꯂꯝꯃꯤ꯫ ꯍꯥꯏꯔꯝꯕꯅ ꯑꯃ, ꯇꯧꯊꯣꯔꯛꯄꯅ ꯑꯃꯅꯤ ꯇꯧꯔꯤꯕ꯫ ꯃꯥꯅ ꯑꯁꯨꯝꯅ ꯂꯩꯔꯤꯉꯩ ꯇꯥꯟꯖꯥꯗ ꯃꯇꯥꯡ ꯆꯥꯗꯅ ꯃꯥꯒꯤ ꯅꯨꯄꯥ ꯍꯦꯟꯕꯗꯣ ꯂꯥꯛꯏ꯫ ꯑꯗꯨꯕꯨ ꯀꯣꯏꯂꯩ ꯂꯩꯅ ꯃꯥꯕꯨ ꯌꯦꯡꯗꯨꯅ ꯂꯩꯔꯝꯃꯤ꯫ ꯍꯦꯟꯕ ꯃꯥꯗꯤ ꯅꯨꯄꯤꯗꯨꯅ ꯇꯧꯔꯤꯕ ꯄꯨꯝꯕ ꯈꯪꯕ ꯅꯠꯇꯦ꯫ ꯑꯗꯨꯅ ꯃꯥꯒꯤ ꯅꯨꯄꯤꯅ ꯃꯥꯕꯨ ꯉꯥꯏꯍꯧꯏ ꯍꯥꯏꯔꯒ ꯂꯩꯔꯝꯗꯕ ꯑꯁꯤꯗ ꯃꯈꯣꯜ ꯊꯣꯛꯅ ꯀꯧꯔꯝꯃꯤ, "ꯊꯔꯣ! ꯍꯥꯏ ꯊꯔꯣ! ꯇꯥꯕ꯭ꯔꯣ ꯊꯔꯣ? ꯀꯥꯏ ꯂꯩꯒꯦ?" ꯂꯝꯕꯤꯗꯨꯗ ꯆꯠꯂꯝꯕ ꯊꯔꯣꯒꯤ ꯃꯄꯥ ꯑꯃꯗꯤ ꯃꯧꯄꯥꯗꯣ ꯅꯨꯄꯥꯗꯨꯅ ꯀꯧꯔꯤꯕꯗꯨ ꯇꯥꯔꯗꯨꯅ ꯆꯠꯂꯝꯕꯗꯣ ꯂꯦꯞꯇꯨꯅ ꯇꯨꯡ ꯑꯣꯟꯊꯣꯛꯇꯨꯅ ꯍꯥꯏꯐꯦꯠ ꯌꯦꯡꯉꯤ꯫ ꯑꯗꯨꯕꯨ ꯃꯈꯣꯏꯁꯨ ꯅꯨꯄꯥꯗꯣ ꯀꯅꯥꯅꯣ ꯈꯪꯗꯕ ꯑꯁꯨꯃꯛ ꯃꯌꯨꯝꯗꯨꯗ ꯆꯠꯈꯤꯔꯝꯃꯤ꯫ ꯃꯄꯥꯍꯣꯏꯅ ꯆꯠꯈ꯭ꯔꯦ ꯍꯥꯏꯕ ꯈꯪꯈ꯭ꯔꯕꯗ ꯊꯔꯣꯗꯣ ꯂꯣꯠꯇꯨꯅ ꯂꯩꯔꯝꯕꯗꯒꯤ ꯊꯣꯔꯛꯂꯤ꯫ ꯑꯗꯨꯒ ꯃꯥꯒꯤ ꯅꯨꯄꯥ ꯍꯦꯟꯕꯒꯤ ꯃꯃꯥꯡꯗ ꯁꯥꯎꯅ ꯂꯦꯞꯇꯨꯅ ꯂꯩꯔꯝꯃꯤ꯫ ꯑꯗꯨꯒ ꯑꯁꯨꯝꯅ ꯍꯥꯏꯔꯛꯂꯤ ꯍꯦꯟꯕꯗ ꯃꯨꯟꯅ ꯌꯦꯡꯗꯨꯅ, "ꯍꯥꯏ, ꯅꯨꯄꯥ ꯑꯄꯪꯕ! ꯅꯪꯕꯨ ꯄꯪꯕ ꯖꯤꯕꯁꯦ ꯑꯩ ꯊꯦꯡꯅꯗ꯭ꯔꯤ꯫ ꯑꯣꯟꯊꯣꯛꯅ ꯇꯟꯖꯥ ꯃꯦꯟꯖꯥ ꯑꯃ ꯈꯪꯗꯦꯗ ꯅꯪꯁꯦ꯫ ꯀꯔꯤꯅꯣ ꯍꯥꯏꯕ ꯅꯪꯅ ꯇꯧꯔꯤꯗꯨꯕꯣ? ꯉꯥꯎꯕꯨ ꯉꯥꯎꯕ꯭ꯔꯣ ꯀꯩꯅꯣ ꯈꯪꯗꯦ ꯃꯤ꯫" ꯋꯥꯍꯩꯁꯤꯡꯗꯨ ꯇꯥꯕꯗ ꯏꯉꯛꯄꯨ ꯉꯛꯂꯦ ꯍꯦꯟꯕ ꯃꯥꯗꯤ꯫ ꯀꯩꯁꯨ ꯈꯪꯗꯕ ꯑꯣꯏꯕꯅ꯫ ꯑꯗꯨꯅ ꯑꯁꯨꯝꯅ ꯍꯥꯏꯔꯛꯂꯤ ꯇꯤꯉꯛ ꯇꯤꯉꯛ ꯌꯦꯡꯗꯨꯅ, "ꯀꯩꯅꯣ ꯅꯪꯅ ꯉꯥꯡꯉꯤꯕ ꯃꯌꯥꯝꯗꯨꯕꯣ? ꯑꯩꯅ ꯅꯉꯣꯟꯗ ꯀꯩ ꯍꯥꯏꯈ꯭ꯔꯒꯦ? ꯅꯪꯅ ꯊꯣꯔꯛꯎ ꯊꯣꯔꯛꯂꯦ꯫ ꯑꯍꯦꯟꯕ ꯋꯥ ꯑꯃꯠꯇ ꯍꯥꯏꯅꯕ ꯂꯩꯇꯦ꯫ ꯅꯪꯅ ꯁꯥꯎꯔꯤꯗꯨꯒꯤ ꯃꯔꯝꯁꯦ ꯀꯩꯒꯤꯅꯣ ꯍꯥꯏꯔꯣ꯫ ꯑꯩ ꯒ꯭ꯌꯥꯟ ꯇꯥꯗ꯭ꯔꯦ ꯊꯔꯣ꯫" ꯊꯔꯣ ꯍꯦꯟꯕꯒꯤ ꯋꯥ ꯑꯗꯨꯗ ꯃꯅꯥꯛ ꯅꯛꯅ ꯆꯪꯁꯤꯜꯂꯤ꯫ ꯑꯗꯨꯒ ꯑꯁꯨꯝꯅ ꯍꯥꯏꯔꯛꯂꯤ, "ꯍꯣ, ꯑꯗꯨꯗꯅꯤ ꯑꯩꯅ ꯄꯪꯉꯤ ꯍꯥꯏꯗꯣ꯫ ꯅꯠꯇꯦ, ꯑꯩꯈꯣꯏ ꯑꯅꯤ ꯅꯨꯡꯁꯤꯅꯩ ꯍꯥꯏꯕꯁꯦ ꯂꯩꯀꯥꯏ ꯑꯁꯤꯗ, ꯈꯨꯜ ꯑꯁꯤꯗ ꯈꯪꯗꯕ ꯑꯃꯠꯇ ꯂꯩꯇꯦ꯫ ꯑꯗꯨꯒ ꯅꯪꯅ ꯍꯧꯖꯤꯛ ꯐꯥꯎꯕ ꯑꯩꯈꯣꯏ ꯄꯥꯕ ꯃꯁꯛ ꯈꯪꯗ꯭ꯔꯤꯕꯁꯦ ꯀꯩꯒꯤꯅꯣ ꯍꯥꯏꯕ, ꯍꯥ? ꯅꯪꯒꯤ ꯃꯥꯡꯗ ꯆꯠꯈꯤꯕꯗꯣ ꯑꯩꯈꯣꯏ ꯄꯥꯕꯅꯤ ꯇꯥꯍꯦꯟꯕ꯫" ꯋꯥꯗꯨꯗ ꯆꯨꯝꯅ ꯂꯩꯔꯝꯕ ꯅꯨꯄꯥꯗꯣ ꯃꯃꯤꯠ ꯈꯪꯂꯥꯎ ꯂꯥꯎꯊꯣꯛꯏ꯫ ꯑꯗꯨꯒ ꯑꯁꯨꯝꯅ ꯈꯨꯝꯂꯛꯏ, "ꯑꯗꯨꯗꯤ ꯑꯩ ꯈꯪꯗꯦ ꯊꯔꯣ꯫ ꯀꯩꯒꯤꯅꯣ ꯅꯪꯅ ꯑꯩꯁꯦ ꯃꯇꯥꯡ ꯆꯥꯗꯅ ꯊꯣꯔꯛꯇꯕ ꯌꯥꯗꯦ ꯍꯥꯏꯅ ꯀꯧꯊꯣꯔꯛꯂꯤꯕꯁꯦ, ꯍꯥ? ꯀꯩꯒꯤꯅꯣꯕ? ꯆꯥꯛ ꯆꯥꯒꯦ ꯇꯧꯔꯝꯕꯅꯤ, ꯑꯗꯨꯝ ꯆꯥꯗ꯭ꯔꯦꯗꯅ꯫" ꯊꯔꯣ ꯑꯗꯣ ꯍꯦꯟꯕꯒꯤ ꯋꯥ ꯇꯥꯕꯗ ꯌꯥꯝꯅ ꯄꯦꯟꯖꯗꯕ, ꯃꯊꯃꯣꯏ ꯌꯥꯝꯅ ꯆꯥꯛꯄ ꯍꯥꯏꯕꯗꯨ ꯑꯣꯏꯔꯦ꯫ ꯑꯗꯨꯕꯨ ꯃꯇꯥꯡ ꯑꯁꯤꯗ ꯈꯠꯅꯕ, ꯈꯣꯜ ꯋꯥꯡꯕ ꯌꯥꯕ ꯑꯣꯏꯗꯦ꯫ ꯑꯗꯨꯅ ꯇꯞꯅ ꯁꯥꯎꯅꯤꯡꯕ ꯄꯨꯝꯅꯃꯛ ꯐꯥꯖꯤꯟꯗꯨꯅ ꯇꯞꯅ ꯋꯥ ꯃꯈꯥ ꯇꯥꯔꯛꯂꯦ꯫ "ꯑꯁ, ꯑꯣꯟꯊꯣꯛꯄꯅꯤꯍꯦ ꯅꯨꯄꯥ ꯅꯪꯁꯦ꯫ ꯅꯪꯕꯨ ꯅꯅꯥꯗꯨꯗ ꯇꯥꯗ꯭ꯔꯣ ꯂꯩꯀꯥꯏ ꯑꯁꯤꯅ ꯉꯥꯡꯅꯔꯤꯕ ꯃꯌꯥꯝꯁꯦ? ꯅꯪ ꯑꯩꯒꯤ ꯃꯔꯝꯗ, ꯍꯥ? ꯈꯪꯉꯣꯏꯌꯦ ꯅꯪꯗꯤ, ꯑꯄꯪꯅꯤꯅ꯫ ꯆꯥꯎꯋꯣ ꯆꯥꯛꯇꯣ ꯌꯥꯝ ꯌꯥꯝꯅ꯫ ꯏꯪꯒꯤꯠ ꯏꯔꯥꯡ ꯈꯪꯗꯕ ꯅꯨꯄꯥꯁꯤꯕꯨ ꯀꯩ ꯅꯨꯄꯥꯅꯣ ꯈꯪꯗꯦ ꯃꯤ꯫ ꯑꯣꯍꯣ, ꯑꯩꯅ ꯂꯥꯛꯂꯤꯁꯦ ꯅꯪꯕꯨ ꯃꯇꯥꯡ ꯆꯥꯗꯅ ꯎꯅꯁꯦ ꯍꯥꯏꯔꯤꯕꯁꯦ ꯑꯇꯩꯒꯤ ꯅꯠꯇꯦ꯫ ꯉꯁꯤ ꯅꯨꯃꯤꯠ ꯌꯥꯝ ꯐꯩ, ꯑꯩꯈꯣꯏ ꯑꯅꯤ ꯆꯦꯜꯂꯁꯦ ꯍꯥꯏꯒꯦ ꯇꯧꯕꯅꯤ꯫ ꯌꯨꯝꯗ ꯁꯨꯝ ꯂꯩꯕꯗꯣ ꯌꯥꯝ ꯋꯥꯔꯦ꯫ ꯂꯩꯔꯤꯕ ꯏꯆꯦ ꯑꯅꯤꯗꯣ ꯉꯥꯏꯗꯨꯅ ꯂꯩꯔꯗꯤ ꯑꯩ ꯁꯣꯏꯗꯅ ꯂꯩꯁꯥꯕꯤ ꯑꯔꯤꯕꯤ ꯍꯥꯏꯕꯗꯣ ꯑꯣꯏꯔꯅꯤ꯫ ꯑꯩꯗꯤ ꯑꯔꯤꯕꯤ ꯑꯣꯏꯕ ꯌꯥꯝ ꯇꯜꯂꯦꯕ ꯇꯥꯍꯦꯟꯕ꯫ ꯑꯗꯨꯅꯅꯦ, ꯆꯦꯜꯂꯁꯦ꯫ ꯑꯗꯨ ꯑꯣꯏꯔꯗꯤ ꯑꯩꯈꯣꯏ ꯑꯅꯤꯁꯨ ꯀꯥꯏꯅꯗ꯭ꯔꯦ꯫ ꯍꯤꯡꯕꯒꯤꯗꯤ ꯊꯣꯛꯄ ꯊꯣꯛꯄ ꯂꯥꯛꯆꯔꯁꯅꯤ꯫" ꯍꯦꯟꯕꯗꯣ ꯊꯔꯣꯒꯤ ꯋꯥꯗꯨ ꯇꯥꯔꯕꯗ ꯌꯥꯅꯤꯡꯗꯨꯅ ꯃꯣꯃꯣꯟ ꯅꯣꯛꯏ꯫ ꯑꯗꯨꯒ ꯍꯣꯏ ꯍꯥꯏꯗꯨꯅ ꯃꯈꯣꯏ ꯑꯅꯤ ꯃꯐꯝ ꯑꯗꯨꯗꯒꯤ ꯆꯠꯈꯤꯔꯝꯃꯤ꯫ ꯁꯣꯝꯗꯅ ꯃꯄꯥ ꯃꯆꯥ ꯑꯅꯤꯗꯨ ꯌꯨꯝ ꯍꯜꯂꯛꯂꯦ꯫ ꯑꯗꯨꯕꯨ ꯃꯄꯥ ꯉꯥꯏꯔꯨꯒꯦ ꯍꯥꯏꯔꯝꯗꯨꯅ ꯆꯠꯈꯤꯕ ꯃꯆꯥꯅꯨꯄꯤꯗꯤ ꯌꯧꯔꯛꯇ꯭ꯔꯦ꯫ ꯃꯥꯒꯤ ꯍꯧꯅꯕꯤꯗꯨ ꯇꯧꯈ꯭ꯔꯦ ꯍꯥꯏꯕ ꯈꯪꯏ ꯃꯦꯝꯆꯥ ꯃꯃꯥ ꯑꯣꯏꯔꯤꯕꯤ ꯃꯥꯅ꯫ ꯆꯥꯛꯁꯪꯗ ꯆꯥꯛ ꯍꯦꯟꯁꯥꯡ ꯊꯣꯡꯗꯨꯅ ꯂꯩꯔꯝꯕꯤ ꯃꯆꯥ ꯑꯅꯤꯁꯨ ꯃꯄꯥꯅ ꯂꯩꯔꯤꯕ ꯑꯅꯤꯒꯤ ꯃꯅꯥꯛꯇ ꯂꯥꯛꯂꯦ꯫ ꯃꯆꯥꯅꯨꯄꯤ ꯑꯇꯣꯝꯕꯤ ꯎꯗꯕꯗ ꯃꯄꯥꯗꯨꯅ ꯑꯁꯨꯝꯅ ꯍꯥꯏꯔꯛꯂꯤ, "ꯏꯆꯥ ꯑꯇꯣꯝꯕꯤꯗꯤ ꯎꯗꯦꯅ, ꯀꯗꯥꯏꯗ ꯆꯠꯈ꯭ꯔꯕꯒꯦ ꯃꯥꯅ?" ꯃꯆꯦ ꯑꯣꯏꯔꯤꯕꯤ ꯑꯅꯤꯗꯣ ꯋꯥꯈꯜꯕꯨ ꯑꯣꯏꯁꯤꯟꯗꯕꯅꯤ, ꯑꯗꯨꯕꯨ ꯃꯄꯥꯒꯤ ꯋꯥꯗꯨꯗ ꯊꯔꯣ ꯃꯥꯕꯨ ꯅꯤꯡꯁꯤꯡꯂꯛꯇꯨꯅ ꯈꯪꯌꯦꯡ ꯌꯦꯡꯗꯨꯅ ꯍꯥꯏꯔꯛꯂꯤ, "ꯏꯃꯥ, ꯀꯗꯥꯏ ꯆꯠꯈ꯭ꯔꯤꯕꯅꯣ ꯑꯩꯈꯣꯏ ꯑꯇꯣꯝꯕꯤꯕꯣ? ꯀꯣꯟ ꯐꯦꯡꯕ ꯂꯣꯏꯈ꯭ꯔꯗꯥꯏꯅꯦ?" "ꯑꯩꯉꯣꯟꯗꯗꯤꯅꯦ, ꯃꯄꯥꯍꯣꯏ ꯍꯜꯂꯛꯄ ꯉꯥꯏꯍꯥꯛꯇ ꯉꯥꯏꯔꯨꯒꯦ ꯍꯥꯏꯔꯝꯗꯨꯅꯅꯦ ꯊꯣꯛꯈꯤꯕꯅꯤ꯫ ꯑꯗꯨꯕꯨꯅꯦ, ꯍꯜꯂꯛꯇ꯭ꯔꯤꯕꯁꯤꯅꯤ꯫ ꯀꯗꯥꯏ ꯇꯥꯟꯅ ꯆꯠꯈ꯭ꯔꯕꯅꯣ ꯈꯪꯗꯦꯅꯦ꯫" ꯉꯥꯡꯅ ꯁꯛꯅꯔꯤꯕꯗꯨ ꯇꯥꯔꯗꯨꯅ ꯃꯄꯥꯗꯨꯅ ꯑꯁꯨꯝꯅ ꯃꯈꯥ ꯇꯥꯔꯛꯂꯤ, "ꯍꯣꯏꯁꯦ, ꯍꯣꯏꯁꯦ, ꯃꯥꯅ ꯆꯠꯇꯅ ꯀꯌꯥꯝ ꯂꯥꯞꯅ ꯆꯠꯀꯅꯤ? ꯑꯉꯥꯡꯅꯤ, ꯃꯉꯥꯎ ꯈꯔ ꯊꯤꯕꯅꯤ꯫ ꯑꯩꯅꯦ ꯏꯔꯨ ꯃꯥꯏꯊꯔꯨꯈꯤꯒꯦ, ꯆꯥꯛ ꯏꯁꯤꯡ ꯆꯥꯅꯕ ꯇꯧꯁꯤ꯫" ꯃꯄꯥ ꯃꯥꯗꯤ ꯋꯥꯗꯨ ꯍꯥꯏꯔꯝꯃꯤ, ꯑꯗꯨꯒ ꯃꯅꯤꯡ ꯊꯣꯡꯂꯣꯝꯗ ꯆꯠꯈ꯭ꯔꯦꯗꯣ꯫ ꯃꯧꯄ꯭ꯋꯥ ꯑꯣꯏꯔꯤꯕ ꯑꯗꯣ ꯃꯃꯥ ꯑꯃꯗꯤ ꯃꯆꯦ ꯃꯈꯣꯏꯕꯨ ꯌꯦꯡꯅ ꯀꯩꯒꯨꯝꯕ ꯑꯃ ꯅꯤꯡꯁꯤꯡꯂꯛꯄꯒꯨꯝ ꯅꯤꯡꯁꯤꯡ ꯃꯥꯡꯖꯤꯡ ꯇꯧꯅ ꯍꯥꯏꯔꯛꯂꯦ, "ꯆꯦꯇꯣꯟ ꯑꯣꯏꯔꯗꯤꯅꯦ ꯈꯪꯗꯦ꯫ ꯑꯩꯈꯣꯏꯅ ꯂꯥꯛꯄꯗꯅꯦ ꯈꯨꯟꯒꯤ ꯂꯝꯈꯥꯏꯗ ꯅꯨꯄꯥ ꯑꯃꯅ ꯊꯔꯣ ꯊꯔꯣ ꯍꯥꯏꯅ ꯀꯧꯍꯧꯋꯤ꯫" ꯋꯥꯍꯩꯗꯣ ꯇꯥꯕꯗ ꯃꯆꯦ ꯑꯣꯏꯔꯤꯕꯤ ꯑꯅꯤꯗꯣ ꯑꯃꯅ ꯑꯃꯗ ꯌꯦꯡꯅꯗꯨꯅ ꯂꯩ꯫ ꯍꯣꯏ ꯃꯥꯏ ꯑꯃꯠꯇ ꯍꯥꯏꯅꯗꯦ꯫ ꯑꯗꯨꯒ ꯈꯪꯉꯥꯏ ꯑꯁꯨꯝꯅ ꯍꯥꯏꯔꯛꯂꯤ, "ꯏꯃꯥ, ꯆꯥꯛ ꯏꯁꯤꯡꯗꯣ ꯏꯃꯥꯅ ꯑꯃꯨꯛꯇ ꯇꯧꯔꯝꯃꯨ꯫ ꯑꯩꯈꯣꯏ ꯑꯁ꯭ꯋꯥꯏ ꯐꯥꯎꯕꯗ ꯊꯣꯛꯇꯨꯅ ꯌꯦꯡꯉꯨꯒꯦ꯫ ꯋꯥ ꯑꯃ ꯏꯁꯣꯏ ꯁꯣꯏꯅꯕ ꯇꯥꯔꯦ꯫" ꯃꯃꯥꯒꯤ ꯋꯥ ꯃꯈꯥ ꯇꯥꯔꯛꯄ ꯑꯃꯠꯇꯗ ꯃꯆꯥ ꯑꯣꯏꯕꯤ ꯑꯅꯤꯗꯣ ꯊꯣꯡꯒꯥꯟ ꯋꯥꯡꯃ ꯂꯥꯟꯗꯨꯅ ꯆꯠꯈꯤꯔꯝꯃꯤ꯫ ꯃꯕꯨꯛꯅꯤꯡ ꯑꯗꯨꯗ ꯏꯆꯥꯁꯤꯡꯁꯤ ꯑꯣꯟꯊꯣꯛꯏ ꯍꯥꯏꯅ ꯈꯜꯂꯤ꯫ ꯃꯆꯦ ꯑꯣꯏꯔꯤꯕꯤ ꯑꯅꯤꯗꯣ ꯆꯦꯟꯕꯣꯏ ꯆꯠꯄꯣꯏ ꯇꯧꯗꯨꯅ ꯑꯁꯨꯝ ꯂꯥꯛꯄꯅ ꯈꯨꯟꯒꯤ ꯂꯝꯈꯥꯏꯂꯣꯝꯗ ꯊꯣꯔꯛꯂꯦ꯫ ꯑꯗꯨꯕꯨ ꯊꯔꯣ ꯃꯥꯕꯨ ꯎꯗꯦ꯫ ꯃꯅꯥꯛ ꯅꯛꯄ ꯃꯐꯝ ꯈꯨꯗꯤꯡ ꯆꯠꯇꯨꯅ ꯌꯦꯡꯉꯤ꯫ ꯑꯗꯨꯕꯨ ꯐꯪꯕ ꯀꯧꯕ ꯂꯩꯇꯦ꯫ ꯊꯥꯔꯤꯛ ꯃꯆꯦ ꯑꯍꯜꯗ ꯌꯦꯡꯅ, "ꯏꯆꯦ ꯆꯧꯕꯤ, ꯎꯗꯦꯕꯣ꯫ ꯀꯔꯥꯏ ꯇꯥꯟꯅ ꯆꯠꯈ꯭ꯔꯕꯅꯣ ꯈꯪꯗꯦ꯫ ꯃꯥ ꯑꯝꯇ ꯍꯜꯂꯛꯁꯅꯣꯕ꯫ ꯈꯪꯅꯦꯕ ꯃꯥ, ꯈꯪꯅꯦꯕ ꯑꯩꯅ꯫ ꯑꯩꯅ ꯍꯥꯏꯕ ꯏꯟꯗꯕ ꯃꯥ ꯉꯁꯤ ꯅꯨꯡꯉꯥꯏꯅꯦꯕ꯫ ꯑꯩꯅ ꯀꯩꯗꯧꯒꯦ ꯌꯦꯡꯉꯨ꯫ ꯃꯁꯤ ꯄꯨꯝꯕꯁꯦ ꯏꯃꯥꯅ ꯊꯣꯛꯍꯟꯕꯅꯤ꯫ ꯌꯥꯗꯦ ꯍꯥꯏꯕ ꯑꯃ ꯈꯪꯈ꯭ꯔꯕꯗꯤ ꯀꯩꯒꯤ ꯊꯣꯛꯍꯜꯂꯤꯕꯅꯣ ꯍꯥꯏꯕꯅꯤꯗ ꯑꯩꯅ ꯍꯥꯏꯕꯗꯤ꯫ ꯅꯠꯇꯦ, ꯍꯧꯖꯤꯛꯁꯦ ꯅꯨꯄꯥ ꯎꯅꯕ ꯃꯇꯝꯂꯣ ꯍꯥꯏꯕ?" ꯄꯤꯌꯥꯏꯅꯨꯗꯣ ꯃꯊꯥ ꯁꯥꯏ꯫ ꯃꯔꯝꯗꯤ ꯃꯅꯥꯎꯅꯨꯄꯤ ꯊꯔꯣ ꯑꯁꯤꯒꯤ ꯃꯒꯨꯟ ꯅꯤꯡꯊꯤꯅ ꯈꯪꯕ ꯑꯣꯏꯕꯅ ꯄꯤꯌꯥꯏꯅꯨ ꯑꯗꯣ ꯑꯁꯨꯝꯅ ꯃꯊꯥ ꯁꯥꯕ ꯃꯤꯠꯌꯦꯡ ꯌꯦꯡꯉꯤ꯫ ꯑꯗꯨꯒ ꯇꯞꯅ ꯑꯁꯨꯝꯅ ꯍꯥꯏꯔꯛꯂꯤ, "ꯊꯥꯔꯤꯛ, ꯀꯥꯟꯅꯗꯦ ꯂꯥꯎ, ꯌꯨꯝꯗ ꯍꯜꯂꯁꯤ꯫ ꯍꯣꯔꯦꯟ ꯍꯜꯂꯛꯄꯒꯅꯦ ꯊꯤꯛ ꯇꯧꯁꯤ꯫ ꯑꯁꯨꯛ ꯂꯝ ꯍꯦꯟꯕꯁꯤꯕꯨ ꯀꯩꯅꯣ?" ꯄꯥꯝꯕꯩ ꯂꯩꯇ꯭ꯔꯕꯗ ꯃꯈꯣꯏ ꯑꯅꯤꯗꯣ ꯃꯌꯨꯝꯗ ꯍꯜꯂꯛꯂꯦ꯫ ꯑꯗꯨꯒ ꯊꯕꯛ ꯏꯪꯈꯥꯡꯂꯣꯝꯗ ꯃꯥꯏ ꯑꯣꯟꯁꯤꯟꯈ꯭ꯔꯦ꯫ ꯑꯗꯨꯕꯨ ꯊꯔꯣ ꯃꯥꯗꯤ ꯃꯥꯒꯤ ꯅꯨꯄꯥ ꯍꯦꯟꯕꯒꯤ ꯆꯤꯡꯌꯥꯒꯤ ꯊꯦꯜ ꯎꯔꯨꯝ ꯂꯩꯕ ꯃꯐꯝ ꯑꯃꯗ ꯐꯝꯗꯨꯅ ꯅꯨꯡꯁꯤ ꯋꯥꯔꯤ ꯀꯌꯥ ꯁꯥꯗꯨꯅ ꯌꯥꯝꯅ ꯅꯨꯡꯉꯥꯏꯕ ꯁꯪꯁꯥꯔ ꯑꯃꯗ ꯂꯩꯔꯤ꯫ ꯍꯣꯔꯦꯟ ꯌꯨꯝꯗ ꯍꯜꯂꯒ ꯀꯩ ꯑꯣꯏꯒꯅꯤ, ꯀꯩ ꯊꯣꯛꯀꯅꯤ ꯍꯥꯏꯕ ꯈꯪꯕ ꯅꯠꯇꯦ꯫ ꯀꯅꯥꯕꯨꯁꯨ ꯃꯥꯅ ꯅꯥꯆꯨꯡꯕ ꯅꯠꯇꯦ꯫ ꯅꯨꯡꯁꯤꯕ ꯀꯧꯕꯅꯤꯅ ꯍꯦꯟꯕ ꯃꯥꯁꯨ ꯅꯨꯄꯤ ꯃꯥꯅ ꯍꯥꯏꯔꯤꯕ ꯃꯈꯩ ꯌꯥꯗꯕ ꯂꯩꯇꯦ꯫ ꯍꯣꯏꯗꯅꯤ ꯃꯥꯅ ꯍꯥꯏꯔꯤꯕ꯫ ꯍꯦꯟꯕ ꯊꯔꯣꯗ ꯌꯦꯡꯗꯨꯅ, "ꯂꯩꯀꯥꯏꯗ ꯉꯥꯡꯅꯤꯡꯕ ꯃꯈꯩ ꯉꯥꯡꯖꯁꯅꯨ꯫ ꯃꯗꯨ ꯅꯪꯕꯨ ꯅꯨꯡꯁꯤꯕꯒꯤ ꯅꯠꯇ꯭ꯔꯒ ꯅꯨꯡꯁꯤꯗꯕꯒꯤ ꯑꯣꯏꯔꯝꯕ ꯌꯥꯏ꯫ ꯑꯗꯨꯕꯨ ꯃꯗꯨꯗ ꯊꯣꯏꯅ ꯅꯪꯅ ꯇꯥꯁꯤꯟꯕ ꯌꯥꯗꯦ꯫ ꯃꯤꯑꯣꯏꯕ ꯑꯩꯈꯣꯏꯒꯤ ꯋꯥꯈꯜ ꯑꯁꯦ ꯃꯤꯑꯣꯏꯕ ꯑꯃꯒ ꯑꯃꯒ ꯃꯥꯟꯅꯗꯦ꯫ ꯑꯗꯨꯒꯨꯝꯅ ꯀꯅꯥꯒꯨꯝꯕ ꯑꯃꯅ ꯅꯪꯕꯨ ꯐꯍꯟꯅꯤꯡꯗꯨꯅ ꯉꯥꯡꯕ ꯌꯥꯏ, ꯑꯗꯨꯕꯨ ꯀꯅꯥꯒꯨꯝꯕ ꯑꯃꯅ ꯅꯨꯡꯁꯤꯗꯕꯒꯤ ꯑꯣꯏꯔꯝꯕ ꯌꯥꯏ꯫ ꯑꯗꯨꯕꯨ ꯅꯪꯅꯅꯦ ꯇꯧꯒꯗꯕꯗꯤ ꯄꯨꯝꯅꯃꯛ ꯑꯗꯣ ꯊꯦꯡꯅꯕ ꯉꯝꯒꯗꯕꯅꯤ꯫ ꯑꯗꯨꯇꯗ ꯄꯨꯟꯁꯤ ꯑꯁꯦ ꯍꯤꯡꯕ ꯉꯝꯗꯧꯔꯤꯕꯅꯤ꯫" ꯊꯔꯣ ꯑꯗꯨ ꯅꯣꯛꯐꯦꯠꯀ ꯇꯧꯗꯨꯅ ꯂꯩ ꯃꯥꯒꯤ ꯅꯨꯄꯥ ꯑꯗꯨꯒꯤ ꯋꯥ ꯑꯗꯨ ꯇꯥꯔꯕꯗ꯫ ꯑꯗꯨꯒ ꯅꯨꯡꯁꯤꯅ ꯇꯞꯅ ꯃꯈꯥ ꯇꯥꯖꯩ, "ꯑꯩꯒꯤ ꯅꯨꯄꯥꯗꯤ ꯋꯥꯈꯜ ꯂꯧꯁꯤꯡ ꯌꯥꯝ ꯂꯩꯔꯝꯃꯤꯅ, ꯑꯩꯗꯤ ꯅꯍꯥꯟꯈꯩ ꯈꯪꯗꯤꯌꯦ꯫ ꯍꯣ ꯇꯥ ꯍꯦꯟꯕ꯫" "ꯀꯩ ꯍꯥꯏꯒꯦ ꯊꯔꯣ?" "ꯍꯣ, ꯅꯪꯅ ꯍꯥꯏꯔꯤꯗꯣ ꯂꯣꯏ ꯆꯨꯝꯃꯦꯕ꯫ ꯑꯗꯣ ꯑꯩꯗꯤ ꯃꯤꯅ ꯍꯦꯟꯕ, ꯃꯤꯅ ꯂꯥꯛꯆꯕ ꯌꯥꯗꯦ꯫ ꯑꯩꯉꯣꯟꯗ ꯉꯥꯡꯉꯛꯄ, ꯑꯩꯉꯣꯟꯗ ꯆꯩꯕꯁꯤꯡꯗꯣ ꯑꯩꯗꯤ ꯐꯨꯅꯒꯅꯤ꯫ ꯊꯔꯣ, ꯑꯩꯗꯤ ꯀꯅꯥꯁꯨ ꯂꯥꯛꯆꯕ ꯌꯥꯔꯣꯏ, ꯈꯪꯉꯦꯗꯅ?" "ꯏꯁꯤ, ꯑꯣꯟꯊꯣꯛꯏꯗ ꯊꯔꯣ ꯅꯪꯁꯦ꯫ ꯅꯨꯄꯤꯅꯤ ꯍꯥꯏꯕ ꯀꯥꯎꯔꯕ꯭ꯔꯣ ꯅꯪꯕꯣ? ꯈꯔ ꯈꯖꯤꯛ ꯏꯪ ꯇꯞꯇꯨꯅ ꯂꯤꯔꯤ ꯈꯣꯏꯔꯤꯕ ꯀꯩꯗꯧꯒꯦ, ꯍꯥ? ꯑꯗꯨꯝꯅ ꯑꯗꯨꯝ ꯇꯧꯔꯗꯤ ꯀꯔꯝꯅ ꯌꯨꯝ ꯑꯃ ꯄꯥꯟꯕ ꯉꯝꯗꯧꯔꯤ? ꯈꯪꯗꯦ, ꯈꯪꯗꯦ꯫ ꯑꯗꯨꯗ ꯑꯩꯗꯤ ꯉꯁꯤ ꯆꯦꯜꯂꯅꯤ ꯍꯥꯏꯔꯤꯁꯤꯅꯤ꯫ ꯌꯨꯝꯗꯒ ꯍꯟꯕ ꯉꯝꯃꯣꯏ꯫ ꯑꯩꯅ ꯍꯦꯛ ꯌꯨꯝꯗ ꯍꯟꯕꯒꯅꯦ, ꯃꯤ ꯀꯌꯥꯒꯤ ꯈꯣꯟꯊꯤꯅꯣ ꯑꯩꯅ ꯆꯥꯗꯣꯏꯁꯦ꯫" ꯋꯥꯗꯨꯗ ꯍꯦꯟꯕꯗꯣ ꯅꯣꯛꯅꯤꯡꯗꯨꯅ ꯃꯈꯣꯜ ꯊꯣꯛꯅ ꯋꯥ ꯋꯥ ꯂꯥꯎꯅ ꯅꯣꯛꯈꯤ꯫ ꯑꯗꯨꯒ ꯑꯁꯨꯝꯅ ꯃꯈꯥ ꯇꯥꯏ꯫ "ꯋꯥ ꯉꯥꯡꯕꯅ ꯏꯁꯤꯡ ꯂꯤꯠꯇꯦ, ꯇꯧꯊꯣꯔꯛꯄꯅ ꯂꯣꯏꯔꯦ꯫ ꯄꯨꯔꯥ ꯑꯉꯥꯡ ꯃꯆꯥ꯫ ꯀꯔꯝ ꯊꯣꯛꯇꯣꯏꯅꯣ ꯈꯪꯗ꯭ꯔꯦ ꯅꯪꯁꯦ꯫ ꯑꯣꯟꯊꯣꯛꯅ ꯋꯥꯗꯧꯔꯤꯗ꯫ ꯅꯨꯡꯁꯤꯔꯨꯕ ꯀꯧꯕꯅꯤꯅ ꯆꯩꯕꯁꯨ ꯉꯝꯗꯦ꯫ ꯅꯇꯧ ꯈꯨꯗꯤꯡ ꯅꯨꯡꯁꯤ꯫ ꯑꯗꯣ ꯉꯁꯤ ꯆꯦꯟꯕ ꯍꯥꯏꯕꯗꯨꯗꯤ ꯐꯠꯇꯦ꯫ ꯀꯣꯟꯅꯅꯦ, ꯃꯇꯝ ꯈꯔ ꯂꯩꯔꯒ ꯆꯦꯟꯁꯤ꯫ ꯑꯩ ꯁꯦꯜ ꯈꯔ ꯇꯥꯟꯅꯕ ꯍꯣꯠꯅꯒꯦ꯫ ꯅꯠꯇ꯭ꯔꯗꯤ ꯀꯝꯗꯧꯅꯤ? ꯑꯩꯈꯣꯏ ꯑꯅꯤ ꯆꯔꯥ ꯍꯦꯟꯕ ꯇꯥꯕꯅꯤ꯫ ꯂꯝꯍꯦꯟꯕꯤ, ꯂꯝꯀꯦꯠꯄꯤ, ꯂꯝꯍꯥꯏꯕꯤ ꯑꯣꯏꯒꯅꯨꯀꯣ ꯊꯔꯣ꯫" ꯋꯥꯗꯨ ꯇꯥꯕꯗ ꯊꯔꯣꯗꯣ ꯄꯤꯁꯨꯝ ꯑꯅꯤ ꯁꯝꯅꯕ ꯃꯈꯩ ꯅꯨꯄꯥ ꯃꯉꯣꯟꯗ ꯌꯦꯡꯉꯤ꯫ ꯑꯗꯨꯒ ꯐꯝꯗꯨꯅ ꯂꯩꯔꯝꯕꯗꯒꯤ ꯇꯞꯅ ꯍꯧꯒꯠꯇꯨꯅ ꯇꯞꯅ ꯄꯦꯔꯤ ꯄꯦꯔꯤ ꯋꯥ ꯍꯥꯏꯔꯛꯂꯤ꯫ "ꯉꯁꯥꯏꯗꯩ ꯑꯩꯅ ꯍꯥꯏꯕꯁꯦ ꯐꯥꯒꯤ ꯑꯗꯨꯝ ꯇꯥꯍꯜꯂꯦ꯫ ꯑꯩꯅ ꯍꯧꯖꯤꯛ ꯌꯨꯝꯗ ꯆꯪꯕꯗ ꯆꯩ ꯀꯌꯥꯝ ꯆꯥꯅꯤ ꯅꯪꯅ ꯈꯪꯕ꯭ꯔꯣ? ꯅꯨꯄꯤ ꯑꯩꯅ ꯏꯀꯥꯏ ꯏꯀꯤ ꯊꯥꯗꯣꯛꯇꯨꯅ ꯆꯦꯜꯂꯁꯦ ꯍꯥꯏꯁꯦ ꯅꯪ ꯈꯪꯗ꯭ꯔꯤ ꯀꯩꯒꯤꯅꯣ? ꯄꯦꯜꯂꯣ ꯅꯪꯗꯤ, ꯑꯩꯅ ꯍꯣꯔꯦꯟ ꯆꯩ ꯆꯥꯔꯒ꯫ ꯍꯌꯦꯡꯅꯦ ꯌꯦꯡꯖꯧ ꯑꯩꯒꯤ ꯆꯩꯔꯝ ꯃꯌꯥꯝꯗꯣ꯫ ꯂꯩꯍꯧꯔꯣ, ꯅꯕꯨꯛ ꯐꯠꯇꯦ ꯅꯪ꯫ ꯑꯩ ꯆꯠꯂꯦ꯫" ꯋꯥꯍꯩ ꯑꯁꯤ ꯍꯥꯏꯗꯨꯅ ꯐꯦꯠ ꯂꯥꯎꯗꯨꯅ ꯃꯐꯝ ꯑꯗꯨꯗꯒꯤ ꯁꯃꯥꯏ ꯂꯩꯔꯛꯄ ꯍꯧꯏ꯫ ꯈꯣꯡꯀꯥꯞ ꯂꯥꯎꯅ ꯂꯥꯎꯅ ꯊꯥꯡꯗꯨꯅ ꯃꯍꯥꯛ ꯆꯠꯄ ꯍꯧꯏ꯫ ꯅꯨꯄꯤ ꯃꯥꯒꯤ ꯃꯇꯧ ꯑꯗꯨꯗ ꯑꯃꯨꯛꯁꯨ ꯅꯨꯡꯉꯥꯏꯖꯗ꯭ꯔꯦ꯫ ꯑꯗꯨꯅ ꯇꯍꯥ ꯇꯍꯥ ꯇꯥꯟꯅꯔꯛꯇꯨꯅ ꯈꯨꯗꯥꯡ ꯑꯗꯣ ꯄꯥꯏꯗꯨꯅ ꯅꯨꯄꯤ ꯃꯥꯕꯨ ꯐꯥꯏ, ꯆꯠꯈꯤꯅꯨ ꯍꯥꯏꯕꯒꯨꯝ꯫ ꯁꯥꯎꯔꯤ ꯇꯥꯛꯂꯤꯕꯒꯨꯝ ꯅꯨꯄꯥ ꯃꯥꯒꯤ ꯃꯈꯨꯠ ꯑꯗꯨꯕꯨ ꯊꯥꯗꯣꯛꯅꯕ ꯍꯣꯠꯅꯩ, ꯑꯗꯨꯕꯨ ꯉꯝꯗꯦ꯫ ꯅꯨꯄꯥ ꯑꯣꯏꯕ ꯃꯥꯅ ꯍꯦꯟꯅ ꯀꯟꯈꯤꯕ ꯑꯣꯏꯕꯅ꯫ ꯍꯦꯟꯕ ꯅꯨꯡꯉꯥꯏꯇꯅ ꯊꯔꯣ ꯃꯉꯣꯟꯗ ꯌꯦꯡꯉꯤ, ꯑꯗꯨꯒ ꯑꯁꯨꯝꯅ ꯍꯥꯏꯔꯛꯂꯤ꯫ ꯑꯩ ꯈꯪꯉꯤ ꯅꯪꯅ ꯍꯥꯏꯔꯤꯕꯗꯨꯕꯨ꯫ ꯅꯪꯁꯨ ꯑꯩꯁꯦ ꯀꯔꯝꯕ ꯐꯤꯕꯝꯗ ꯂꯩ, ꯀꯝꯗꯧꯅ ꯍꯤꯡꯉꯤ ꯍꯥꯏꯕ ꯈꯪꯉꯤꯕ ꯅꯠꯇ꯭ꯔꯣ? ꯊꯔꯣ, ꯑꯩꯅ ꯍꯥꯏꯔꯤꯕꯁꯤꯁꯨ ꯀꯥꯏꯗꯕ꯭ꯔꯥ ꯍꯥꯏꯅ ꯈꯜꯂꯤ ꯑꯩꯅꯗꯤ꯫ ꯑꯩꯁꯨ ꯅꯪꯕꯨ ꯅꯨꯡꯁꯤꯗꯕ ꯅꯠꯇꯦ꯫ ꯅꯪꯕꯨꯗꯤ ꯑꯩꯅ ꯌꯥꯝ ꯅꯨꯡꯁꯤꯌꯦ꯫ ꯊꯔꯣ ꯍꯦꯟꯕꯒꯤ ꯅꯨꯡꯉꯥꯏꯇꯕ ꯃꯥꯏꯊꯣꯡ ꯑꯗꯨ ꯎꯔꯒ ꯑꯃꯨꯛꯁꯨ ꯅꯨꯡꯉꯥꯏꯖꯗꯦ꯫ ꯑꯃꯔꯣꯝꯗ ꯅꯨꯄꯥ ꯃꯥꯅ ꯍꯥꯏꯔꯤꯕꯁꯦ ꯌꯥꯝꯅ ꯆꯨꯝꯃꯤ꯫ ꯃꯈꯣꯏꯒ ꯍꯦꯟꯕꯒ ꯌꯦꯡꯅꯕ ꯃꯇꯝꯗ ꯍꯦꯟꯕ ꯍꯣꯏꯒꯤ ꯏꯃꯨꯡ ꯌꯥꯝꯅ ꯋꯥꯏ꯫ ꯌꯨꯝꯈꯩ ꯅꯥꯇꯩ ꯆꯥꯗꯦ꯫ ꯅꯣꯡꯃꯒꯤ ꯆꯦꯡ ꯋꯥꯜꯂꯒ ꯆꯥꯏ꯫ ꯌꯥꯝꯅ ꯅꯥꯇꯩ ꯆꯥꯗꯕ ꯄꯨꯟꯁꯤ ꯃꯍꯤꯡ ꯑꯃꯗ ꯍꯤꯡꯉꯤ꯫ ꯑꯃꯗꯤ ꯍꯦꯟꯕꯒ ꯃꯥꯒ ꯅꯨꯡꯁꯤꯅꯕꯗ ꯏꯃꯨꯡꯅ ꯌꯥꯗ꯭ꯔꯤꯕ ꯑꯅꯤꯁꯨ ꯃꯥ ꯋꯥꯒꯤꯅꯤ ꯍꯥꯏꯅ ꯌꯥꯗꯕꯅꯤ꯫ ꯑꯗꯨꯕꯨ ꯊꯔꯣ ꯃꯥꯅꯗꯤ ꯅꯣꯡꯃꯇ ꯍꯥꯏꯗꯦ, ꯅꯨꯄꯥ ꯃꯉꯣꯟꯗ ꯃꯥꯕꯨ ꯊꯃꯣꯏ ꯁꯦꯡꯅ ꯅꯨꯡꯁꯤꯕ ꯑꯣꯏꯕꯅ꯫ ꯊꯔꯣ ꯇꯞꯅ ꯃꯈꯥ ꯇꯥꯏ꯫ ꯍꯣꯏꯁꯦ, ꯇꯥ ꯍꯦꯟꯕ, ꯑꯩꯁꯨ ꯈꯪꯉꯤ꯫ ꯄꯨꯝꯅꯃꯛ ꯅꯪ ꯑꯩꯒꯤ ꯂꯥꯏꯕꯛ ꯑꯁꯤꯗ ꯑꯁꯨꯝꯅ ꯊꯣꯛꯂꯣ ꯇꯝꯕꯒꯤꯅꯤ꯫ ꯀꯩꯁꯨ ꯈꯜꯂꯨꯅꯨꯗ꯫ ꯐꯔꯦ, ꯑꯩꯁꯨ ꯆꯠꯂꯒꯦ, ꯅꯪꯁꯨ ꯆꯠꯂꯣ꯫ ꯀꯣꯟꯅ ꯑꯃꯨꯛꯅꯦ ꯄꯥꯎ ꯐꯥꯎꯅꯔꯁꯦ꯫ ꯊꯔꯣ, ꯑꯩꯁꯦ ꯅꯪꯒꯤꯅꯦ ꯍꯥꯏꯕꯗ ꯌꯥꯝꯅ ꯃꯇꯤꯛ ꯆꯥꯗ꯭ꯔꯕ꯭ꯔꯣ? ꯍꯥ? ꯑꯩ ꯈꯪꯉꯤ, ꯑꯩꯒꯤ ꯄꯨꯟꯁꯤ ꯃꯍꯤꯡꯒ ꯅꯪꯒ ꯌꯥꯝꯅ ꯈꯦꯠꯅꯩ ꯍꯥꯏꯕ꯫ ꯑꯗꯨꯕꯨ ꯅꯪꯕꯨꯁꯨ ꯅꯨꯡꯁꯤꯗꯕ ꯉꯝꯗꯦ ꯑꯩꯅ꯫ ꯅꯨꯄꯥ ꯃꯥꯟꯖꯗꯦꯗ ꯑꯣꯟꯊꯣꯛꯅꯁꯨ꯫ ꯇꯥ ꯍꯦꯟꯕ, ꯑꯩ ꯆꯠꯂꯒꯦ꯫ ꯌꯨꯝꯗ ꯑꯩ ꯍꯜꯂꯛꯄ ꯀꯧꯕ ꯂꯩꯇꯦ ꯍꯥꯏꯔꯝꯂꯅꯤ꯫ ꯅꯪꯁꯨꯅꯦ, ꯅꯤꯡꯊꯤꯅ ꯆꯠꯂꯣꯀꯣ꯫ ꯑꯁꯨꯝꯅ ꯍꯥꯏꯔꯗꯨꯅ ꯃꯈꯣꯏ ꯑꯅꯤꯗꯣ ꯌꯨꯝꯗ ꯍꯟꯅꯔꯛꯂꯦ꯫ ꯊꯔꯣ ꯌꯨꯝꯂꯣꯝꯗ ꯍꯜꯂꯛꯄꯒꯤ ꯂꯝꯕꯤꯗ ꯌꯥꯝꯅ ꯃꯊꯥ ꯁꯥꯕ, ꯋꯥꯈꯜ ꯋꯥꯕ ꯑꯣꯏꯔꯝꯃꯤ꯫ ꯌꯨꯝ ꯌꯧꯕꯒ ꯇꯧꯗꯣꯔꯤꯕ ꯃꯌꯥꯝꯗꯣ ꯈꯟꯕꯗ ꯆꯠꯅ ꯆꯠꯅ ꯈꯜꯂꯤ ꯋꯥꯈꯜ ꯑꯗꯨꯗ꯫ ꯀꯩꯅꯣ ꯑꯩꯅ ꯈꯨꯝꯗꯣꯏꯁꯦ? ꯑꯩꯅ ꯍꯥꯏꯕ ꯋꯥꯗ ꯃꯈꯣꯏꯅ ꯊꯥꯖꯒꯗꯕꯁꯨ ꯂꯩꯇꯦ꯫ ꯀꯩꯅꯣ ꯍꯧꯖꯤꯛ ꯑꯩꯅ ꯇꯧꯗꯣꯏꯁꯦ? ꯆꯩ ꯑꯗꯨꯝ ꯆꯥꯕ ꯇꯥꯕꯅꯤꯅꯦ꯫ ꯍꯣꯏꯗ, ꯄꯥꯕꯁꯨ ꯂꯩꯔꯝꯅꯤ, ꯄꯥꯕꯗ ꯀꯟꯕꯤꯌꯨ ꯍꯦꯛꯇ ꯍꯥꯏꯔꯒ ꯂꯣꯏꯔꯦ꯫ ꯌꯥꯝꯅ ꯇꯟꯅ ꯌꯨꯝꯗ ꯍꯜꯂꯛꯂꯦ ꯊꯔꯣ꯫ ꯍꯥꯏꯕꯒ ꯇꯧꯕꯒ ꯏꯃꯨꯡ ꯃꯅꯨꯡꯒꯤ ꯃꯤꯑꯣꯏ ꯄꯨꯝꯕ ꯃꯈꯣꯏꯒꯤ ꯃꯥꯡꯒꯣꯜ ꯑꯗꯨꯗ ꯐꯝꯗꯨꯅ ꯂꯩꯔꯝꯃꯤ꯫ ꯊꯔꯣ ꯃꯌꯥꯝ ꯑꯗꯨꯕꯨ ꯎꯕꯗ ꯃꯌꯥ ꯍꯤꯒꯠꯂꯤ꯫ ꯃꯆꯤꯟ ꯈꯔ ꯐꯠꯇꯕ ꯃꯆꯦ ꯌꯥꯏꯃ ꯊꯥꯔꯤꯛ ꯑꯗꯣ ꯁꯥꯎꯅ ꯐꯝꯗꯨꯅ ꯂꯩꯔꯝꯕꯗꯒꯤ ꯐꯨꯛ ꯍꯧꯒꯠꯇꯨꯅ ꯁꯞꯇ꯭ꯔ ꯑꯃꯗ ꯑꯁꯨꯝꯅ ꯍꯥꯏꯔꯛꯂꯤ, "ꯅꯪ ꯀꯩ ꯍꯥꯏꯔꯝꯃꯤ ꯏꯃꯥꯗ? ꯑꯗꯨꯒ ꯅꯪꯅ ꯀꯗꯥꯏꯗ ꯆꯠꯄ? ꯂꯥꯎ, ꯂꯥꯎ, ꯁꯤꯗ ꯂꯥꯎꯑꯣ!" ꯅꯣꯛꯃꯤ ꯅꯣꯛꯃꯤ ꯇꯧꯁꯤꯟꯅꯗꯨꯅ ꯊꯔꯣ ꯑꯗꯣ ꯇꯞꯂꯤ ꯇꯞꯂꯤ ꯀꯤꯅ ꯀꯤꯅ ꯃꯥꯡꯒꯣꯜ ꯑꯗꯨꯗ ꯀꯥꯈꯠꯂꯛꯏ꯫ ꯑꯗꯨꯒ ꯇꯨꯃꯤꯟꯅ ꯂꯩ꯫ ꯃꯁꯥꯅ ꯃꯔꯥꯜ ꯑꯃ ꯂꯥꯟꯕ ꯍꯥꯏꯕꯗꯣ ꯑꯣꯏꯔꯕꯅꯤꯅ ꯃꯆꯦꯁꯤꯡꯒꯤ ꯃꯇꯧꯗ ꯊꯣꯏꯅ ꯈꯟꯖꯤꯟꯗꯕ ꯃꯄꯥ ꯑꯣꯏꯔꯤꯕ ꯑꯗꯨꯗ ꯅꯣꯛꯃꯤ ꯅꯣꯛꯃꯤ ꯌꯦꯡꯗꯨꯅ ꯂꯩꯔꯝꯃꯤ꯫ ꯑꯍꯦꯟꯕ ꯋꯥ ꯍꯥꯏꯗꯦ, ꯃꯃꯥ ꯃꯦꯝꯆꯥ ꯑꯗꯨꯗꯤ ꯃꯊꯥ ꯁꯥꯔꯕꯅꯤ ꯃꯆꯥꯅꯨꯄꯤ ꯑꯁꯤꯒꯤ ꯈꯟꯕꯗ꯫ ꯊꯔꯣ ꯃꯆꯦ ꯌꯥꯏꯃꯗ ꯌꯦꯡꯅ ꯀꯤꯅ ꯀꯤꯅ ꯌꯦꯡꯗꯨꯅ ꯇꯞꯅ ꯑꯁꯨꯝꯅ ꯍꯥꯏꯔꯛꯂꯤ, "ꯆꯦ ꯌꯥꯏ, ꯑꯩꯗꯣ..." ꯋꯥꯗꯣ ꯃꯈꯥ ꯇꯥꯡꯕ ꯅꯪꯕ ꯅꯠꯇꯦ, ꯃꯈꯨꯠ ꯈꯨꯗꯥꯡ ꯑꯗꯨꯗ ꯇꯥꯞ ꯂꯥꯎꯅ ꯄꯥꯏꯗꯨꯅ ꯃꯍꯥꯛꯄꯨ ꯏꯃꯨꯡ ꯑꯗꯨꯗ ꯁꯣꯔꯣ ꯁꯣꯔꯣ ꯍꯦꯛꯇ ꯆꯤꯡꯗꯨꯅ ꯄꯨꯏ꯫ ꯃꯆꯤꯡ ꯈꯔ ꯊꯤꯕ ꯑꯣꯏꯕ ꯐꯝꯗꯨꯅ ꯂꯩꯔꯝꯕꯤ ꯃꯃꯥ ꯑꯃꯗꯤ ꯃꯆꯦ ꯑꯅꯤꯗꯣ ꯁꯠ ꯁꯠ ꯍꯧꯒꯠꯇꯨꯅ ꯏꯃꯨꯡꯗ ꯆꯪꯈꯤ꯫ ꯇꯧꯈꯤꯕ ꯃꯑꯣꯡ ꯃꯇꯧ ꯑꯗꯨꯗ ꯃꯄꯥ ꯏꯕꯨꯡꯉꯣ ꯑꯗꯨꯅ ꯂꯥꯎꯗꯨꯅ ꯍꯥꯏꯔꯛꯂꯤ, "ꯍꯩ, ꯏꯆꯥ ꯁꯥ, ꯅꯈꯣꯏ ꯅꯤꯡꯊꯤ ꯅꯤꯡꯊꯤꯅ ꯉꯥꯡꯅꯧꯀꯣ꯫ ꯂꯝꯍꯦꯟꯕ ꯊꯕꯛ ꯇꯧꯒꯅꯨ, ꯇꯧꯍꯩꯗꯦ꯫" ꯏꯃꯨꯡꯗꯅ ꯊꯔꯣꯗꯣ ꯀꯥꯡꯊꯣꯜ ꯊꯛꯇꯨꯗ ꯈꯣꯡ ꯌꯥꯟꯊꯗꯨꯅ ꯐꯝꯗꯨꯅ ꯂꯩꯔꯝꯃꯤ꯫ ꯃꯆꯦ ꯌꯥꯏꯃ ꯊꯥꯔꯤꯛ ꯑꯗꯨꯅ ꯉꯥꯡꯊꯕ ꯍꯧꯔꯛꯂꯦ, "ꯅꯪꯅ ꯇꯧꯕ ꯊꯕꯛꯄꯨ ꯑꯩꯈꯣꯏꯅ ꯀꯩꯒꯤ ꯈꯪꯉꯣꯏ ꯍꯥꯏꯒꯦ, ꯍꯥ? ꯌꯥꯗꯦ ꯇꯧꯅꯨ ꯍꯥꯏꯕ ꯊꯕꯛꯇ ꯅꯪꯅ ꯆꯣꯡꯁꯤꯟ ꯆꯣꯡꯁꯤꯟꯗꯨꯅ ꯇꯧꯔꯤꯗꯨꯕꯨ ꯀꯩꯒꯤꯅꯣ, ꯍꯥ? ꯅꯪ ꯑꯩꯈꯣꯏꯁꯦ ꯀꯩꯁꯨ ꯀꯤꯗꯕ꯭ꯔꯣ? ꯅꯪ ꯍꯥꯏꯕꯤꯗꯦ ꯍꯥꯏꯅꯨ꯫" ꯊꯔꯣ ꯃꯆꯦꯅ ꯆꯩꯔꯦ, ꯇꯨꯃꯤꯟꯅ ꯂꯩꯔꯒꯦ ꯍꯥꯏꯕ ꯈꯪꯗꯦ꯫ ꯑꯍꯣꯏꯅ ꯑꯗꯨꯝ ꯃꯥꯒꯤ ꯂꯝꯀꯦꯠ ꯂꯝꯍꯥꯏꯕꯤꯒꯤ ꯍꯧꯅꯕꯤꯗꯣ ꯇꯧꯗꯨꯅ ꯃꯈꯥ ꯇꯥꯅ ꯈꯨꯝꯂꯛꯏ꯫ "ꯀꯩꯅꯣ ꯆꯦ ꯌꯥꯏ? ꯑꯩꯅ ꯀꯩ ꯑꯍꯦꯟꯕ ꯊꯕꯛ ꯇꯧꯈ꯭ꯔꯒꯦ? ꯅꯣꯏꯅꯁꯨ ꯌꯥꯝꯅ ꯑꯩꯉꯣꯟꯗ ꯀꯔꯛ ꯀꯔꯛ ꯌꯦꯡꯁꯤꯟꯕꯤꯔꯤꯁꯤꯕꯣ? ꯑꯩ ꯀꯩ ꯇꯧꯈ꯭ꯔꯕ ꯌꯥꯎꯈ꯭ꯔꯒꯦꯕ? ꯑꯩ ꯁꯨꯝ ꯁꯥꯎꯅꯤꯡꯗꯣꯔꯦ꯫" "ꯀꯩꯒꯤ ꯁꯥꯎꯅꯤꯡꯕ? ꯅꯨꯄꯥꯗꯣ ꯑꯩꯈꯣꯏꯅ ꯄꯥꯝꯗꯦ ꯑꯃꯗꯤ ꯂꯩꯀꯥꯏꯒꯤ ꯃꯤꯑꯣꯏꯁꯤꯡꯅ ꯀꯩ ꯍꯥꯏꯅꯤ ꯍꯥꯏꯕ ꯅꯪ ꯈꯪꯗ꯭ꯔꯣ? ꯌꯨꯝꯁꯤꯒꯤ ꯏꯖꯠ ꯀꯩꯁꯨ ꯌꯦꯡꯗ꯭ꯔꯤꯁꯤ ꯀꯩꯒꯤꯅꯣ ꯍꯥꯏꯌꯣ, ꯍꯥ? ꯅꯪ ꯑꯗꯨꯝꯅ ꯇꯧꯔꯅꯨ ꯍꯥꯏꯕ ꯅꯠꯇ꯭ꯔꯣ?" "ꯑꯩꯅ ꯐꯠꯇꯕ ꯊꯕꯛ ꯑꯃ ꯇꯧꯔꯒ ꯂꯩꯀꯥꯏꯅ ꯉꯥꯡꯅꯕ ꯑꯣꯏꯔꯗꯤ ꯑꯩ ꯇꯨꯃꯤꯟꯅ ꯂꯩꯒꯦ꯫ ꯑꯗꯨꯁꯨ ꯅꯠꯇꯦ, ꯅꯨꯄꯥ ꯀꯣꯏꯕꯕꯨ ꯀꯩꯗꯧꯒꯦ? ꯑꯩꯕꯨ ꯄꯤꯛꯇ ꯄꯤꯛꯂꯤꯕ ꯑꯉꯥꯡꯂꯣ ꯍꯥꯏꯕ?" ꯃꯦꯝꯆꯥ ꯃꯆꯥꯁꯤꯡꯅ ꯑꯁꯨꯝꯅ ꯃꯈꯥ ꯇꯥꯅ ꯋꯥ ꯉꯥꯡꯅꯔꯕꯗꯤ ꯑꯁꯣꯏꯕ ꯀꯌꯥ ꯑꯃ ꯌꯥꯎꯔꯛꯄ ꯌꯥꯏ ꯍꯥꯏꯅ ꯈꯜꯂꯤ꯫ ꯑꯗꯨꯅ ꯑꯁꯨꯝꯅ ꯍꯥꯏꯔꯛꯂꯤ, "ꯌꯥꯔꯦꯁꯦ, ꯌꯥꯔꯦꯁꯦ, ꯊꯥꯔꯤꯛ, ꯆꯠꯂꯨ, ꯅꯊꯧ ꯇꯧꯔꯣ, ꯏꯃꯥꯒꯅꯦ ꯅꯤꯡꯊꯤꯅ ꯋꯥꯔꯤ ꯁꯥꯔꯒꯦ꯫" ꯃꯃꯥꯒꯤ ꯋꯥ ꯇꯥꯔꯕꯗ ꯃꯈꯣꯏ ꯃꯄꯥꯟꯗ ꯊꯣꯛꯈꯤ꯫ ꯊꯔꯣ ꯑꯃꯗꯤ ꯃꯃꯥ ꯃꯈꯣꯏ ꯑꯅꯤꯈꯛ ꯉꯥꯏꯍꯧꯔꯦ꯫ ꯑꯍꯦꯟꯕ ꯑꯃ ꯍꯥꯏꯗꯦ ꯃꯦꯝꯆꯥ ꯃꯆꯥꯒꯤ ꯃꯐꯝꯗ ꯇꯞꯅ ꯃꯈꯥ ꯇꯥꯔꯛꯂꯤ꯫ "ꯌꯦꯡꯉꯣꯏ ꯕꯦꯝꯃ, ꯏꯃꯥ ꯋꯥ ꯍꯥꯏꯒꯦ꯫ ꯅꯪꯁꯤ ꯑꯉꯥꯡ ꯌꯥꯝꯅ ꯑꯣꯏꯔꯤ꯫ ꯅꯪꯒꯤ ꯃꯊꯛꯇ ꯅꯆꯦ ꯑꯅꯤ ꯂꯩꯔꯤ, ꯏꯆꯥꯎ ꯆꯥꯎꯅ꯫ ꯑꯗꯨꯅꯅꯦ, ꯅꯪꯅ ꯅꯨꯄꯥ ꯅꯍꯥ ꯀꯣꯏꯕ ꯍꯥꯏꯕꯁꯦ ꯃꯤꯃꯥꯡꯗ ꯈꯖꯤꯛ ꯐꯖꯗꯦ꯫ ꯅꯨꯡꯁꯤꯅꯕ ꯊꯝꯒꯅꯨ ꯍꯥꯏꯕ ꯅꯠꯇꯦ꯫ ꯑꯗꯨꯕꯨꯅꯦ, ꯃꯇꯥꯡ ꯈꯖꯤꯛ ꯆꯥꯗ꯭ꯔꯤ ꯍꯥꯏꯕꯒꯤ ꯋꯥꯅꯤ ꯏꯃꯥꯅ ꯍꯥꯏꯔꯤꯁꯦ꯫ ꯑꯁꯤ ꯈꯛ ꯅꯠꯇꯦ, ꯌꯦꯡꯉꯨ, ꯅꯪꯅ ꯈꯪꯅꯔꯤꯕ ꯅꯨꯄꯥꯗꯣ ꯏꯃꯥ ꯄꯥꯝꯗꯦ꯫" ꯊꯔꯣ ꯇꯨꯃꯤꯟꯅ ꯂꯩꯔꯝꯕꯗꯒꯤ ꯋꯥ ꯑꯃ ꯐꯥꯎ ꯈꯨꯝꯗ, ꯑꯗꯨꯕꯨ ꯃꯃꯥꯅ ꯍꯦꯟꯕ ꯃꯥꯕꯨ ꯄꯥꯝꯗ꯭ꯔꯦ ꯍꯥꯏꯕ ꯑꯗꯨꯗ ꯇꯨꯃꯤꯟꯅ ꯂꯩꯊꯣꯛꯄ ꯉꯝꯗ꯭ꯔꯗꯨꯅ ꯑꯁꯨꯝꯅ ꯇꯞꯅ ꯃꯈꯥ ꯇꯥꯔꯛꯂꯦ꯫ "ꯏꯃꯥ, ꯇꯥ ꯍꯦꯟꯕꯗꯣ ꯌꯥꯝ ꯐꯕꯅꯦ, ꯍꯣꯠꯅꯕ ꯀꯜꯂꯤ, ꯉꯥꯎꯁꯤꯟꯅꯕꯁꯨ ꯇꯧꯗꯦ꯫ ꯍꯣꯏ, ꯆꯨꯝꯃꯤ, ꯃꯈꯣꯏꯒꯤ ꯏꯃꯨꯡ ꯌꯥꯝꯅ ꯋꯥꯏ, ꯐꯤꯕꯝ ꯇꯥꯗꯦ꯫ ꯑꯗꯨꯕꯨ ꯈꯪꯗꯦ ꯏꯃꯥ, ꯅꯆꯥ ꯑꯩꯗꯤ ꯑꯉꯥꯎꯕꯤꯅꯦ ꯍꯥꯏꯒꯗ꯭ꯔꯥ? ꯃꯥꯒꯤ ꯂꯩꯇ ꯂꯥꯏꯔꯒꯤ ꯋꯥꯔꯤ, ꯃꯥꯒꯤ ꯑꯣꯏꯔꯤꯕ ꯐꯤꯕꯝꯁꯤꯡꯗꯣ ꯇꯥꯔꯒ ꯑꯩꯗꯤ ꯍꯦꯟꯅ ꯍꯦꯟꯅ ꯃꯥꯕꯨ ꯅꯨꯡꯁꯤ, ꯃꯥꯕꯨ ꯀꯥꯎꯊꯣꯛꯄ ꯉꯝꯗꯦ, ꯃꯥꯕꯨ ꯊꯥꯗꯣꯛꯄ ꯉꯝꯗꯦ꯫" ꯃꯦꯝꯆꯥ ꯃꯆꯥꯒꯤ ꯊꯥꯖꯗꯕ ꯋꯥꯍꯩꯁꯤꯡꯗꯣ ꯇꯥꯔꯕꯗ ꯏꯉꯛ ꯉꯛꯂꯦ꯫ ꯑꯁꯤꯒꯨꯝꯕ ꯋꯥꯍꯩ ꯑꯃ ꯍꯥꯏꯔꯛꯀꯅꯤ ꯍꯥꯏꯅ ꯈꯟꯗꯦ꯫ ꯑꯗꯨꯕꯨ ꯍꯥꯏꯔꯛꯄ ꯑꯣꯏꯔꯕꯅꯤꯅ ꯃꯍꯥꯛ ꯑꯁꯨꯝꯅ ꯍꯥꯏꯔꯛꯂꯤ, "ꯃꯃꯥ ꯑꯣꯏꯕꯤ ꯅꯤꯉꯣꯜ ꯄꯣꯛꯄꯤꯁꯤꯡꯅ ꯃꯆꯥ ꯅꯤꯉꯣꯜꯁꯤꯡꯕꯨ ꯅꯨꯡꯉꯥꯏꯅ, ꯑꯐꯕ ꯅꯨꯡꯉꯥꯏꯕ ꯏꯃꯨꯡ ꯋꯥꯠꯇ ꯄꯥꯗꯕꯗ ꯂꯩꯍꯟꯅꯤꯡꯏ꯫ ꯂꯩꯍꯟꯅꯤꯡꯗꯕ ꯃꯃꯥ ꯂꯩꯇꯦ꯫ ꯑꯗꯨꯕꯨꯅꯦ, ꯅꯪꯒꯤ ꯅꯪꯒꯤ ꯂꯥꯏꯕꯛꯇ ꯇꯝꯃꯝꯕ ꯍꯥꯏꯗꯨꯗꯤ ꯀꯟꯗꯨꯅ ꯆꯠꯄ ꯌꯥꯕ ꯅꯠꯇꯦꯗꯣ꯫ ꯅꯪꯅ ꯋꯥꯔꯒ ꯑꯩꯈꯣꯏꯅ ꯌꯦꯡꯗꯨꯅ ꯂꯩꯕ ꯍꯧꯅꯗꯦ ꯕꯦꯝꯃ꯫ ꯏꯆꯥꯒꯤ ꯋꯥꯈꯜ ꯂꯩꯕꯤꯅꯤ꯫ ꯃꯨꯟꯅ ꯋꯥꯈꯜ ꯈꯜꯂꯨ꯫ ꯃꯇꯝ ꯌꯥꯝꯅ ꯂꯩꯔꯤ꯫ ꯑꯇꯣꯞꯄ ꯅꯨꯡꯉꯥꯏꯒꯗꯕ ꯑꯃ ꯌꯦꯡꯉꯨ꯫ ꯃꯤꯑꯣꯏꯕꯒꯤ ꯄꯨꯟꯁꯤꯕꯨ ꯀꯩꯗꯧꯅꯨꯡꯗ ꯂꯥꯏꯕꯛꯇ ꯇꯥꯏꯅꯒꯦ ꯈꯟꯒꯅꯨ꯫ ꯑꯩꯈꯣꯏꯒꯤ ꯏꯁꯥꯒꯤ ꯄꯨꯟꯁꯤꯗꯤ ꯏꯁꯥꯅ ꯁꯦꯝꯒꯗꯕꯅꯤ꯫ ꯏꯆꯥꯇꯣꯝꯕꯤ, ꯅꯪ ꯑꯉꯥꯡ ꯌꯥꯝ ꯑꯣꯏꯔꯤꯀꯣ, ꯅꯆꯦ ꯑꯅꯤ ꯑꯃꯁꯨ ꯂꯩꯔꯤꯕꯅꯤ꯫" ꯋꯥꯍꯩ ꯑꯗꯨ ꯇꯥꯕꯗ ꯊꯔꯣ ꯇꯨꯃꯤꯟ ꯂꯩ꯫ ꯃꯈꯥ ꯇꯥꯅ ꯃꯃꯥꯒꯤ ꯃꯥꯌꯣꯛꯇ ꯋꯥ ꯃꯆꯦꯠ ꯑꯃ ꯐꯥꯎꯕ ꯃꯍꯥꯛ ꯈꯨꯝꯗ꯭ꯔꯦ꯫ ꯃꯆꯥꯒꯤ ꯃꯐꯝꯗ ꯋꯥ ꯈꯔꯁꯤ ꯍꯥꯏꯔꯝꯗꯨꯅ ꯊꯣꯛꯈ꯭ꯔꯦ꯫ ꯊꯔꯣꯗꯨ ꯇꯨꯃꯤꯟꯅ ꯐꯝꯗꯨꯅ ꯂꯩꯍꯧꯏ꯫ ꯑꯁꯨꯝ ꯇꯧꯅ ꯃꯇꯝ ꯈꯔ ꯑꯃ ꯍꯧꯈꯤꯔꯝꯃꯤ꯫ ꯊꯃꯣꯏ ꯑꯅꯤꯗ ꯀꯤꯈ꯭ꯔꯕ ꯆꯦꯠꯂꯕ ꯀꯤꯁꯤꯅꯤ, ꯑꯗꯨꯅ ꯊꯥꯗꯣꯛꯅꯕ ꯉꯝꯗꯦ꯫ ꯅꯣꯡꯃꯒꯤ ꯅꯨꯃꯤꯠꯅꯤ꯫ ꯅꯣꯡꯖꯨ ꯊꯥ ꯑꯣꯏꯕꯅ ꯅꯣꯡ ꯑꯗꯣ ꯃꯤꯠ ꯃꯥꯏ ꯄꯥꯡꯕ ꯉꯝꯗꯕ ꯃꯈꯩ ꯀꯟꯅ ꯍꯦꯛꯇ ꯆꯨꯏ꯫ ꯈꯨꯜ ꯑꯗꯨꯗ ꯂꯩꯔꯤꯕ ꯃꯤꯄꯨꯝ ꯈꯨꯗꯤꯡ ꯂꯧꯕꯨꯛ ꯃꯥꯏꯀꯩ ꯄꯥꯡꯅꯩ꯫ ꯂꯝ ꯈꯔ ꯍꯦꯜꯂꯤ, ꯈꯔ ꯃꯉꯥꯎ ꯊꯤ ꯍꯥꯏꯗꯨꯅ ꯃꯃꯥꯅ ꯃꯍꯥꯛꯄꯨ ꯀꯌꯥ ꯃꯄꯥꯜ ꯊꯣꯛꯍꯟꯕ ꯑꯣꯏꯗ꯭ꯔꯦ꯫ ꯑꯗꯨꯅ ꯊꯔꯣ ꯑꯗꯣ ꯍꯦꯟꯕ ꯃꯥꯒꯁꯨ ꯎꯅꯗꯕ ꯀꯨꯏꯔꯛꯂꯦ꯫ ꯑꯗꯨꯕꯨ ꯎꯅꯤꯡꯕ ꯂꯥꯡꯇꯛꯅꯕ ꯑꯃꯗꯤ ꯐꯥꯎꯏ꯫ ꯆꯞ ꯃꯥꯟꯅꯩ ꯁꯣꯝꯗꯁꯨ ꯍꯦꯟꯕꯗꯣ ꯊꯔꯣ ꯃꯍꯥꯛꯀ ꯀꯥꯏꯅꯔꯗ꯭ꯔꯥ ꯍꯥꯏꯅ ꯃꯤꯄꯥꯏꯅ ꯄꯣꯛꯇꯕ ꯅꯠꯇꯦ, ꯄꯣꯛꯏ꯫ ꯃꯆꯥꯅꯨꯄꯥꯒꯤ ꯅꯣꯡ ꯅꯤꯅꯤ ꯑꯁꯤꯗ ꯍꯣꯡꯂꯛꯂꯤꯕ ꯃꯇꯧ ꯑꯁꯤꯗ ꯃꯃꯥ ꯑꯣꯏꯔꯤꯕꯤ ꯆꯥꯎꯕꯤ ꯑꯗꯣ ꯈꯔ ꯅꯨꯡꯉꯥꯏꯇꯕ ꯑꯃ ꯐꯥꯎꯏ꯫ ꯂꯥꯏꯔꯕꯤ ꯂꯨꯈ꯭ꯔꯥꯕꯤ ꯑꯣꯏꯔꯨꯕꯅ ꯃꯆꯥꯒꯤ ꯀꯩ ꯅꯤꯡꯕ ꯊꯨꯡꯍꯟꯗ꯭ꯔꯕꯒꯦ ꯍꯥꯏꯅ ꯈꯜꯂꯤ ꯃꯄꯨꯛꯅꯤꯡ ꯑꯗꯨꯗ꯫ ꯃꯃꯥ ꯃꯆꯥ ꯑꯅꯤꯗꯤ ꯍꯧꯕ ꯍꯥꯎꯇꯕ ꯂꯧꯕꯨꯛꯇꯒꯤ ꯀꯥꯔꯛꯇꯨꯅ ꯇꯍꯥ ꯇꯍꯥ ꯑꯌꯨꯛ ꯑꯗꯨꯃꯒꯤ ꯆꯥꯛ ꯆꯥꯏ꯫ ꯆꯥꯎꯕꯤ ꯃꯆꯥꯅꯨꯄꯥ ꯍꯦꯟꯕ ꯃꯥꯕꯨ ꯌꯦꯡꯅ ꯑꯁꯨꯝꯅ ꯇꯞꯅ ꯃꯆꯥꯒꯤ ꯅꯨꯡꯗ ꯈꯜꯂꯤꯕ ꯋꯥꯈꯜ ꯑꯗꯨꯕꯨ ꯈꯪꯗꯣꯛꯅꯕ ꯍꯣꯠꯅꯔꯛꯂꯤ꯫ ꯏꯃꯥꯒꯤ ꯏꯕꯨꯡꯉꯣ, ꯍꯦꯟꯕ, ꯅꯪꯕꯨ ꯀꯩ ꯇꯧꯔꯒꯦ? ꯍꯟꯗꯛ ꯃꯔꯛꯇꯤ ꯏꯆꯥꯒꯤ ꯃꯥꯏꯊꯣꯡꯗ ꯅꯨꯡꯁꯨꯛ ꯅꯨꯡꯖꯥꯅꯕ ꯑꯃ ꯄꯣꯛꯄꯒꯤ ꯃꯃꯤ ꯇꯥꯏ꯫ ꯍꯥꯏꯌꯨ, ꯏꯆꯥꯒꯤ ꯀꯩ ꯅꯅꯤꯡ ꯊꯨꯡꯗꯕ ꯂꯩꯕꯒꯦ? ꯃꯃꯥꯅ ꯑꯁꯨꯝꯅ ꯊꯥꯖꯗꯅ ꯋꯥꯍꯪ ꯑꯃ ꯍꯪꯉꯛꯄ ꯑꯁꯤꯗ ꯍꯦꯟꯕ ꯑꯗꯣ ꯇꯊꯛ ꯇꯊꯛ ꯃꯃꯥꯗ ꯌꯦꯡꯉꯤ, ꯑꯗꯨꯒ ꯑꯁꯨꯝꯅ ꯍꯥꯏꯔꯛꯂꯤ꯫ ꯀꯩꯁꯨ ꯇꯧꯗꯦꯗ ꯏꯃꯥ꯫ ꯏꯃꯥꯒꯤ ꯋꯥꯈꯜ ꯑꯗꯨꯅ ꯈꯟꯖꯤꯟꯕꯒꯤ ꯑꯣꯏꯔꯤꯕꯅꯤ꯫ ꯑꯩ ꯀꯩꯁꯨ ꯇꯧꯗꯦ ꯏꯃꯥ꯫ ꯌꯥꯗꯦ꯫ ꯏꯃꯥꯒꯤ ꯏꯆꯥꯅꯤ ꯅꯪꯁꯦ꯫ ꯑꯩꯅ ꯄꯣꯛꯂꯤꯕ ꯏꯆꯥꯅ ꯈꯟꯕꯕꯨ ꯃꯃꯥ ꯑꯩꯅ ꯈꯟꯕ ꯉꯝꯃꯣꯏ ꯍꯥꯏꯅ ꯈꯟꯕ꯭ꯔꯣ? ꯍꯥꯏꯌꯨ, ꯏꯆꯥꯒꯤ ꯀꯩ ꯅꯨꯡꯉꯥꯏꯇꯕ ꯂꯩ? ꯏꯃꯥꯗ ꯍꯥꯏꯌꯨꯅꯦ ꯅꯪꯕꯣ꯫ ꯏꯃꯥꯅ ꯑꯉꯝꯕ ꯑꯣꯏꯔꯕꯗꯤ ꯏꯆꯥꯒꯤ ꯅꯤꯡꯕ ꯊꯨꯡꯍꯟꯒꯦ꯫ ꯃꯃꯥꯅ ꯑꯁꯨꯝꯅ ꯍꯥꯏꯔꯛꯄꯁꯤꯗ ꯇꯨꯃꯤꯟꯅ ꯂꯩꯊꯣꯛꯄ ꯉꯝꯗ꯭ꯔꯗꯨꯅ ꯍꯦꯟꯕꯗꯣ ꯃꯥꯒꯤ ꯑꯣꯏꯔꯤꯕ ꯐꯤꯕꯝ ꯑꯁꯤꯒꯤ ꯃꯇꯥꯡꯗ ꯁꯝꯔꯛꯄ ꯋꯥꯔꯤ ꯃꯇꯦꯛ ꯑꯃ ꯃꯃꯥꯗ ꯂꯤꯔꯝꯃꯤ꯫ ꯃꯆꯥꯒꯤ ꯂꯤꯔꯛꯂꯤꯕ ꯋꯥꯔꯤ ꯑꯗꯨꯕꯨ ꯇꯥꯔꯒ ꯃꯃꯥ ꯆꯥꯎꯕꯤ ꯃꯍꯥꯛ ꯇꯁꯦꯡꯅ ꯅꯨꯡꯉꯥꯏꯇꯦ꯫ ꯃꯥꯅ ꯃꯇꯦꯡ ꯇꯧꯔꯨꯕ ꯌꯥꯕꯁꯨ ꯑꯣꯏꯗꯦ ꯍꯥꯏꯅ ꯈꯜꯂꯦ ꯃꯕꯨꯛꯅꯤꯡ ꯑꯗꯨꯗ꯫ ꯑꯗꯨꯕꯨ ꯃꯤꯀꯨꯞꯁꯤꯒꯤ ꯑꯣꯏꯅꯗꯤ ꯃꯆꯥꯕꯨ ꯃꯍꯥꯛꯅ ꯃꯕꯨꯛꯅꯤꯡ ꯄꯦꯟꯖꯅꯕ ꯑꯁꯨꯝꯅ ꯍꯥꯏꯔꯛꯇꯨꯅ ꯊꯦꯝꯖꯤꯜꯂꯤ꯫ ꯏꯆꯦ, ꯑꯗꯨꯒꯤ ꯑꯣꯏꯔꯦ, ꯅꯈꯣꯏꯁꯦ ꯑꯉꯥꯡ ꯅꯠꯇ꯭ꯔꯦ꯫ ꯅꯊꯧ ꯂꯣꯏꯅ ꯆꯤꯟꯅꯔꯕ ꯉꯥꯛꯇꯅꯤ꯫ ꯑꯗꯨꯒꯤ ꯑꯣꯏꯔꯤꯅꯤ ꯏꯕꯨꯡꯉꯣ, ꯃꯗꯨꯗꯅꯦ ꯀꯥ ꯍꯦꯟꯅꯁꯨ ꯈꯟꯖꯤꯜꯂꯨꯅꯨ꯫ ꯊꯕꯛ ꯆꯤꯟꯅꯕ, ꯂꯧ ꯀꯟꯅꯕ ꯃꯇꯝꯅꯤ꯫ ꯑꯗꯨꯅꯅꯦ ꯃꯔꯥꯏꯅ ꯀꯣꯟꯅ ꯐꯥꯎ ꯐꯥꯎꯔꯛꯁꯅꯤ꯫ ꯆꯥꯛ ꯆꯥꯔꯤꯕꯗꯣ ꯅꯕꯨꯛ ꯊꯟꯅ ꯆꯥꯊꯣꯛꯎ꯫ ꯑꯗꯨꯒꯅꯦ ꯉꯥꯏꯍꯥꯛ ꯄꯣꯊꯥꯔꯒꯅꯦ ꯑꯃꯨꯛ ꯆꯠꯅꯕ꯫ ꯃꯃꯥꯅ ꯋꯥꯗꯨꯕꯨ ꯁꯝꯈꯤꯕ ꯑꯁꯤꯗ ꯍꯦꯟꯕ ꯑꯇꯣꯞꯄ ꯋꯥ ꯃꯈꯥ ꯇꯥꯗꯦ꯫ ꯑꯗꯨꯕꯨ ꯃꯥꯟꯖ ꯃꯥꯕꯨ ꯎꯖꯅꯤꯡꯕꯅ ꯈꯣꯏꯔꯥꯡꯂꯕꯤ ꯅꯨꯖꯥ ꯃꯍꯥꯛꯀꯤ ꯅꯤꯡꯉꯣꯜ ꯀꯥꯗ ꯀꯥꯡꯊꯣꯜ ꯑꯗꯨꯗ ꯍꯤꯞ ꯑꯣꯟꯊꯣꯏꯅ ꯂꯩ꯫ ꯋꯥꯈꯜ ꯃꯈꯜ ꯃꯈꯜ ꯀꯌꯥ ꯑꯃ ꯈꯜꯂꯤ꯫ ꯑꯁꯨꯝꯅ ꯉꯥꯏꯍꯥꯛ ꯋꯥꯈꯜ ꯑꯗꯣ ꯈꯟꯕ ꯌꯥꯕ ꯈꯜꯂꯕꯒꯤ ꯇꯨꯡꯗ ꯑꯁꯨꯝꯅ ꯃꯇꯣꯝꯇ ꯍꯥꯏꯖꯩ, "ꯑꯩ ꯑꯁꯨꯝꯅ ꯇꯨꯃꯤꯟꯅ ꯂꯩꯊꯣꯛꯄꯗꯤ ꯆꯨꯝꯃꯣꯏ꯫ ꯇꯥ ꯍꯦꯟꯕꯗꯤ ꯋꯥꯈꯜ ꯌꯥꯝꯅ ꯈꯟꯖꯤꯟꯕꯅꯤ꯫ ꯑꯩꯅ ꯃꯉꯣꯟꯗ ꯄꯥꯎ ꯐꯥꯎꯗꯕꯗ ꯃꯍꯥꯛ ꯋꯥꯈꯜ ꯀꯌꯥ ꯑꯃ ꯈꯜꯂꯝꯒꯅꯤ꯫ ꯑꯗꯨꯅ ꯑꯩ ꯉꯁꯤꯃꯛ ꯌꯨꯝ ꯊꯥꯗꯣꯛꯇꯨꯅ ꯃꯥꯒꯤ ꯃꯅꯥꯛꯇ ꯄꯨꯟꯁꯤꯒꯤ ꯆꯠꯇꯕ ꯌꯥꯗꯦ꯫ ꯊꯣꯛꯅꯤꯡꯕ ꯊꯧꯗꯣꯛ ꯊꯣꯛꯁꯅꯨ, ꯑꯩ ꯄꯨꯝꯅꯃꯛ ꯉꯝꯅꯕ ꯊꯦꯡꯅꯔꯒꯅꯤ꯫ ꯏꯃꯥꯅ ꯂꯝꯀꯦꯠꯄꯤ ꯍꯥꯏꯒꯦ ꯍꯥꯏꯔꯁꯅꯨ, ꯑꯩ ꯃꯤꯒꯤ ꯃꯆꯥꯒꯤ ꯊꯃꯣꯏ ꯁꯥꯟꯅꯕ ꯑꯩꯍꯥꯛꯇꯤ ꯉꯝꯃꯣꯏ, ꯀꯤꯖꯩꯗꯣ꯫" ꯑꯁꯤ ꯍꯥꯏꯅ ꯊꯔꯣꯗꯣ ꯃꯄꯨꯛꯅꯤꯡꯗ ꯆꯞ ꯌꯨꯡꯅ ꯂꯦꯞꯈ꯭ꯔꯦ꯫ ꯍꯣꯔꯦꯟ ꯌꯥꯆꯪꯂꯛꯄ ꯃꯇꯝ ꯑꯗꯨꯗ ꯌꯨꯝ ꯑꯁꯦ ꯊꯥꯗꯣꯛꯇꯨꯅ ꯆꯠꯂꯒꯦ ꯍꯥꯏꯅ ꯌꯦꯡꯕ ꯇꯥꯏ꯫ ꯂꯝꯀꯦꯠ ꯂꯝꯍꯥꯏꯕꯤ ꯊꯔꯣ ꯃꯥꯒꯤ ꯃꯔꯥꯏꯕꯛ ꯀꯔꯝꯅ ꯏꯁꯣꯔ ꯃꯍꯥꯛꯅ ꯀꯩꯕꯨ ꯇꯝꯕꯤꯔꯤ ꯍꯥꯏꯕ꯫ ꯃꯇꯝ ꯃꯥꯗꯤ ꯈꯪꯍꯧꯗꯦ ꯍꯧꯈꯤꯕ, ꯑꯗꯨꯅ ꯅꯨꯃꯤꯠ ꯇꯥꯔꯨꯝ ꯇꯥꯔꯨꯝ ꯇꯧꯔꯛꯂꯦ꯫ ꯉꯁꯤꯗꯤ ꯊꯔꯣ ꯌꯨꯝꯒꯤ ꯊꯕꯛ ꯏꯪꯈꯥꯡ ꯄꯨꯝꯅꯃꯛ ꯂꯣꯏꯅ ꯂꯣꯏꯁꯤꯜꯂꯤ꯫ ꯆꯥꯛ ꯏꯟꯁꯥꯡ ꯐꯥꯎꯕ ꯊꯣꯡꯕ ꯂꯣꯏꯔꯦ ꯇꯁꯦꯡꯅ ꯉꯁꯤꯗꯤ꯫ ꯏꯃꯨꯡ ꯑꯗꯨꯗ ꯂꯩꯔꯤꯕ ꯃꯤꯄꯨꯝ ꯈꯨꯗꯤꯡ ꯂꯧꯕꯨꯛꯇꯩ ꯂꯣꯏꯅ ꯍꯜꯂꯛꯂꯤ꯫ ꯑꯗꯨꯕꯨ ꯃꯈꯣꯏꯒꯤ ꯃꯐꯝꯗ ꯌꯥꯝꯅ ꯉꯛꯄ ꯑꯃ ꯑꯣꯏꯔꯦ ꯊꯔꯣꯒꯤ ꯉꯁꯤꯒꯤ ꯃꯇꯧꯗ꯫ ꯃꯍꯩ ꯃꯍꯩ ꯃꯈꯣꯡ ꯃꯈꯨꯠ ꯍꯥꯝꯅꯕ ꯏꯔꯨ ꯃꯥꯏꯊꯖꯕ ꯇꯧꯔꯤꯉꯩ ꯇꯥꯟꯖꯥ ꯑꯁꯤꯕꯨ ꯂꯧꯗꯨꯅ ꯊꯔꯣꯗꯣ ꯌꯥꯝꯅ ꯍꯩꯅ ꯁꯤꯡꯅ ꯌꯨꯝ ꯑꯗꯨꯗꯩ ꯊꯣꯔꯛꯂꯦ꯫ ꯑꯗꯨꯒ ꯍꯦꯟꯕ ꯍꯣꯏ ꯇꯝꯅ ꯃꯈꯣꯡ ꯊꯥꯡꯗꯨꯅ ꯂꯥꯛꯂꯦ꯫ ꯂꯧꯕꯨꯛ ꯆꯠꯂꯨꯕꯒꯤ ꯋꯥꯔꯦ ꯍꯥꯏꯗꯨꯅ ꯂꯩꯔꯝꯕꯅꯤ ꯃꯃꯥ ꯃꯆꯥ ꯃꯈꯣꯏ ꯑꯅꯤꯗꯨꯁꯨ꯫ ꯑꯗꯨꯕꯨ ꯊꯥꯖꯗꯕ ꯊꯔꯣ ꯑꯗꯨꯅ ꯂꯦꯞꯄꯛꯄ ꯑꯗꯨꯗ ꯏꯉꯛ ꯉꯛꯂꯦ꯫ ꯑꯗꯨꯕꯨ ꯋꯥꯍꯩ ꯑꯃ ꯐꯥꯎꯕ ꯍꯥꯏꯗꯦ꯫ ꯊꯔꯣ ꯑꯗꯨ ꯇꯥꯍꯥ ꯇꯥꯍꯥ ꯆꯪꯂꯛꯂꯦ꯫ ꯆꯥꯎꯕꯤꯒꯤ ꯃꯈꯣꯡ ꯁꯣꯛꯅ ꯈꯣꯏꯔꯝꯃꯤ꯫ ꯑꯗꯨꯒ ꯀꯞꯇꯨꯅ ꯍꯥꯏ, "ꯏꯃꯥ, ꯅꯃꯧꯕꯨ ꯅꯨꯡꯁꯤꯕꯤꯌꯨ, ꯅꯃꯧꯕꯨ ꯂꯧꯁꯤꯟꯕꯤꯌꯨ꯫ ꯑꯩ ꯏꯁꯥꯅ ꯌꯥꯅ ꯌꯨꯝ ꯑꯁꯤꯗ ꯂꯥꯛꯂꯕꯅꯤ꯫ ꯑꯩꯕꯨ ꯏꯟꯊꯣꯛꯄꯤꯒꯅꯨ, ꯏꯃꯥ꯫" ꯂꯋꯥꯏ ꯂꯨꯇꯣꯟ ꯁꯥꯠꯈ꯭ꯔꯦ ꯆꯥꯎꯕꯤ ꯇꯧꯔꯛꯂꯤꯕ ꯊꯔꯣꯒꯤ ꯃꯑꯣꯡ ꯑꯗꯨꯗ꯫ ꯑꯗꯨꯒ ꯃꯆꯥꯗ ꯌꯦꯡꯅ ꯍꯥꯏ, "ꯏꯃꯨꯡꯗ ꯆꯪꯁꯤꯜꯂꯣ꯫ ꯀꯩꯅꯣ ꯇꯧꯔꯤꯕ ꯃꯌꯥꯝ ꯑꯁꯤꯕꯣ, ꯍꯥ?" ꯃꯈꯣꯏ ꯑꯍꯨꯝꯗꯣ ꯏꯃꯨꯡꯗ ꯆꯪꯂꯛꯂꯦ, ꯑꯗꯨꯒ ꯀꯩꯅ ꯐꯒꯗꯕꯅꯣ ꯍꯥꯏꯅ ꯈꯟꯅꯗꯨꯅ ꯂꯩꯔꯝꯃꯤ꯫ ꯆꯥꯎꯕꯤ ꯊꯔꯣ ꯃꯥꯕꯨ ꯌꯦꯡꯅ ꯑꯁꯨꯝꯅ ꯍꯥꯏ, "ꯏꯃꯥ ꯍꯣꯏꯗꯤ ꯃꯤꯆꯪ ꯂꯩꯇꯦ꯫ ꯅꯣꯡꯃꯒꯤ ꯈꯔ ꯁꯨꯗꯨꯅ ꯉꯝꯅꯕ ꯍꯤꯡꯕꯅꯤ ꯏꯕꯦꯝꯃ꯫ ꯅꯪꯅ ꯇꯧꯔꯛꯂꯤꯕ ꯑꯁꯤꯅ ꯑꯩꯈꯣꯏꯗꯤ ꯑꯋꯥꯐꯝꯗ ꯁꯣꯏꯗꯅ ꯇꯥꯒꯅꯤ ꯍꯥꯏꯅ ꯈꯜꯂꯤ꯫ ꯏꯃꯥ, ꯑꯗꯨꯒꯤꯗꯤ ꯀꯩꯁꯨ ꯈꯟꯒꯅꯨ꯫ ꯑꯩꯅ ꯇꯥ ꯍꯦꯟꯕꯕꯨ ꯅꯨꯡꯁꯤꯕꯒꯤꯅꯤ꯫ ꯑꯩ ꯄꯨꯝꯅꯃꯛ ꯑꯁꯤꯕꯨ ꯃꯥꯌꯣꯛꯅꯕ ꯉꯝꯒꯅꯤ ꯍꯥꯏꯗꯨꯅ ꯂꯥꯛꯂꯤꯕꯅꯤ꯫ ꯅꯪꯅ ꯂꯦꯞꯇ꯭ꯔꯕꯗꯤ ꯑꯩꯈꯣꯏꯗꯤ ꯂꯣꯏꯔꯦ ꯏꯕꯦꯝꯃ꯫ ꯑꯗꯨꯕꯨꯅꯦ, ꯏꯃꯥꯁꯨ ꯏꯆꯥꯕꯨ ꯂꯨꯅ ꯇꯧꯅꯤ꯫ ꯇꯨ, ꯃꯁꯤꯃꯁꯨꯅꯦ, ꯅꯪꯒ ꯄꯥꯎ ꯐꯥꯎꯅꯗꯦ ꯍꯥꯏꯗꯨꯅꯅꯦ, ꯃꯁꯤ ꯃꯁꯤ ꯎꯪꯗꯨꯅ ꯃꯊꯥ ꯁꯥꯅ ꯃꯊ꯭ꯋꯥꯏ ꯋꯥꯅ ꯂꯩꯔꯤꯕꯅꯤ꯫ ꯁꯣꯝꯗꯅ ꯀꯝꯗꯧꯏ, ꯊꯔꯣ ꯑꯗꯣ ꯂꯩꯔꯝꯗ꯭ꯔꯕ ꯏꯃꯨꯡ ꯑꯗꯨꯗ ꯃꯊꯥ ꯁꯥꯔꯤ꯫ ꯀꯣꯏꯅ ꯆꯠꯇꯨꯅ ꯊꯤꯕ ꯌꯥꯕ ꯊꯤꯔꯝꯃꯤ, ꯑꯗꯨꯕꯨ ꯐꯪꯕ ꯀꯧꯕ ꯂꯩꯇꯦ꯫ ꯊꯕꯛ ꯋꯥꯅꯔꯨꯕꯒ ꯃꯌꯥꯝꯗꯣ ꯂꯣꯏꯅ ꯁꯥꯎꯅꯔꯝꯃꯤ꯫ ꯃꯄꯥ ꯏꯕꯨꯡꯉꯣ ꯑꯗꯨꯅ ꯑꯁꯨꯝꯅ ꯍꯥꯏꯔꯛꯂꯤ꯫ ꯑꯁꯨꯛ ꯌꯥꯝꯅ ꯋꯥ ꯉꯥꯡꯅꯕ ꯌꯥꯗꯕ ꯏꯃꯨꯡ ꯑꯁꯤꯒꯤ ꯏꯖꯠ ꯌꯦꯡꯗꯕ ꯑꯁꯤꯕꯨ ꯀꯔꯤꯅꯣ? ꯃꯥ ꯑꯩꯈꯣꯏꯅ ꯌꯥꯗꯕ ꯏꯃꯨꯡ ꯑꯗꯨꯗ ꯆꯦꯟ ꯆꯣꯡꯕ ꯇꯧꯔꯨꯔꯕ ꯃꯥ ꯁꯤꯔꯕꯅꯤ ꯍꯥꯏꯅ ꯑꯩꯅ ꯂꯧꯒꯅꯤ꯫ ꯑꯁꯨꯛ ꯌꯥꯝ ꯂꯝꯀꯦꯠ ꯂꯝꯍꯥꯏꯕꯤ ꯑꯣꯏꯔꯤꯕ ꯀꯔꯤꯒꯤꯅꯣ? ꯋꯥꯔꯛꯇꯕ ꯇꯥꯍꯜꯂꯤꯕ ꯀꯔꯤꯒꯤꯅꯣ? ꯃꯦꯝꯆꯥꯗꯣ ꯁꯧꯗꯣꯛꯇꯅ ꯃꯄꯨꯔꯣꯏꯕꯗꯨꯅ ꯁꯥꯎꯔꯛꯄꯁꯤꯗ ꯑꯃꯨꯛꯁꯨ ꯄꯥꯈꯠꯄ ꯄꯣꯛꯂꯦ꯫ ꯑꯗꯨꯅ ꯇꯞꯅ ꯐꯥꯊꯔꯛꯂꯤ꯫ ꯃꯄꯥ, ꯑꯃꯨꯛꯇ ꯇꯞꯊꯕꯤꯌꯨ꯫ ꯇꯞꯊꯔꯒꯅꯦ ꯀꯩꯅ ꯐꯒꯗꯕꯅꯣ ꯍꯥꯏꯕꯗꯣ ꯇꯥꯟꯅꯁꯤ꯫ ꯑꯁꯥꯎꯕꯅ ꯃꯃꯥꯡ ꯊꯥꯔꯗꯤ ꯀꯩꯁꯨ ꯀꯥꯟꯅꯕ ꯄꯨꯔꯛꯂꯣꯏ꯫ ꯊꯥꯔꯤꯛ ꯑꯃꯗꯤ ꯄꯤꯌꯥꯏꯅꯨ ꯃꯈꯣꯏ ꯑꯅꯤꯗꯣ ꯃꯃꯥꯗ ꯏꯪꯒꯤꯠ ꯇꯧꯗꯨꯅ ꯃꯄꯥꯕꯨ ꯏꯃꯨꯡꯗ ꯆꯪꯍꯟꯈꯤ꯫ ꯑꯗꯨꯒ ꯃꯈꯣꯏ ꯑꯍꯨꯝꯗꯣ ꯍꯦꯟꯕ ꯍꯣꯏꯒꯤ ꯌꯨꯝꯗ ꯂꯥꯛꯂꯦ꯫ ꯂꯝꯕꯤꯗ ꯋꯥꯔꯤ ꯇꯧꯏ꯫ ꯍꯌꯦꯡ ꯅꯣꯡꯉꯥꯟꯈ꯭ꯔꯕꯗꯤ ꯐꯤꯕꯝ ꯑꯃ ꯂꯩꯇꯦ꯫ ꯑꯗꯨꯅ ꯌꯥꯔꯤꯕ ꯃꯈꯩ ꯍꯧꯖꯤꯛꯃꯛ ꯌꯨꯝꯁꯤꯗ ꯄꯨꯔꯛꯅꯕ ꯇꯧꯒꯗꯕꯅꯤ, ꯏꯃꯥ꯫ ꯍꯣ ꯍꯣ ꯍꯣ, ꯌꯦꯡꯉꯁꯤ ꯏꯕꯦꯝꯃ꯫ ꯑꯣꯟꯊꯣꯛꯅ ꯃꯊꯥ ꯁꯥꯍꯜꯂꯤꯗ ꯇꯧꯔꯤꯕꯁꯦ꯫ ꯃꯃꯥ ꯑꯩꯁꯦ ꯑꯔꯦꯝꯕꯗ꯫ ꯑꯁꯨꯝꯅ ꯂꯦꯞꯇꯅ ꯂꯥꯛꯄꯅ ꯃꯈꯣꯏ ꯑꯗꯣ ꯌꯧꯔꯛꯂꯦ꯫ ꯍꯦꯟꯕ ꯍꯣꯏꯒꯤ ꯌꯨꯝꯗ ꯆꯨꯔꯤ ꯇꯥꯐꯝ ꯑꯗꯨꯗ ꯂꯦꯞꯇꯨꯅ ꯏꯃꯨꯡ ꯑꯗꯨꯗ ꯑꯣꯟꯁꯤꯟꯗꯨꯅ ꯇꯥꯅꯕꯒꯤ ꯃꯑꯣꯡꯗ ꯑꯁꯨꯝꯅ ꯍꯥꯏꯔꯝꯃꯤ꯫ "ꯍꯣ, ꯌꯨꯝꯁꯤꯕꯨ ꯃꯤ ꯂꯩꯕ꯭ꯔꯣ? ꯇꯥꯔꯕꯗꯤ ꯑꯝꯇ ꯊꯣꯛꯄꯤꯔꯛꯎꯅꯦ꯫" ꯃꯄꯥꯟꯗꯩ ꯀꯧꯔꯛꯂꯤꯕ ꯈꯣꯟꯖꯦꯜ ꯑꯗꯣ ꯃꯆꯦ ꯊꯥꯔꯤꯛꯀꯤꯅꯤ ꯍꯥꯏꯕ ꯈꯪꯈ꯭ꯔꯕꯗ ꯊꯔꯣ ꯑꯗꯣ ꯃꯅꯦꯝ ꯑꯣꯏꯗꯧꯔꯤꯕꯤ ꯆꯥꯎꯕꯤꯗ ꯌꯦꯡꯅ, "ꯏꯃꯥ, ꯂꯥꯛꯂꯤꯕꯁꯤ ꯑꯩꯈꯣꯏ ꯆꯦ ꯍꯣꯏꯅꯦ꯫ ꯑꯩ ꯏꯃꯨꯡꯗ ꯂꯩꯔꯝꯒꯦ꯫ ꯏꯃꯥ ꯑꯃꯨꯛꯇ ꯊꯣꯛꯄꯤꯌꯨꯕ꯫" ꯍꯣꯏ, ꯍꯣꯏ ꯍꯥꯏꯗꯨꯅ ꯆꯥꯎꯕꯤꯗꯣ ꯃꯄꯥꯟꯗ ꯊꯣꯛꯂꯛꯂꯦ꯫ ꯏꯃꯨꯡ ꯃꯅꯨꯡꯒꯤ ꯃꯤ ꯑꯣꯏꯔꯝꯃꯤ꯫ ꯃꯦꯝꯆꯥ ꯇꯞꯅ ꯆꯥꯎꯕꯤꯗ ꯌꯦꯡꯅ ꯑꯁꯨꯝꯅ ꯍꯥꯏꯔꯝꯃꯤ, "ꯏꯆꯥꯅꯨꯄꯤ ꯀꯧꯊꯣꯛꯄꯤꯔꯛꯑꯣ꯫ ꯑꯩ ꯏꯆꯥꯅꯨꯄꯤ ꯂꯧꯕ ꯂꯥꯛꯆꯕꯅꯤ꯫" "ꯏꯆꯦ, ꯑꯉꯥꯡꯁꯤꯡ ꯃꯁꯥ ꯃꯁꯥ ꯌꯥꯅꯖꯩ ꯍꯥꯏꯔꯤ꯫ ꯍꯌꯦꯡ ꯑꯣꯏꯅ ꯆꯠꯅꯕꯒꯤ ꯇꯨꯡ ꯏꯟꯅ ꯊꯤꯟꯖꯔꯛꯀꯦ꯫" "ꯃꯗꯨ ꯄꯥꯝꯗꯦ ꯆꯥꯎꯕꯤ, ꯉꯁꯤꯃꯛ ꯏꯆꯥꯗꯨꯕꯨ ꯄꯨꯗꯨꯅ ꯍꯟꯈꯤꯒꯦ꯫ ꯑꯩꯕꯨ ꯋꯥ ꯌꯥꯝꯅ ꯉꯥꯡꯕ ꯇꯥꯍꯟꯕꯤꯔꯅꯨ꯫" "ꯏꯆꯦ, ꯑꯉꯥꯡ ꯑꯅꯤꯕꯨ ꯁꯦꯠꯇꯣꯛꯅꯕ ꯇꯧꯔꯣꯏꯁꯤꯕ, ꯃꯗꯨꯅ ꯑꯉꯥꯡꯁꯤꯡꯗ ꯐꯠꯇꯕ ꯀꯌꯥ ꯊꯣꯔꯛꯄ ꯌꯥꯏ꯫" ꯃꯦꯝꯆꯥ ꯆꯥꯎꯕꯤꯒꯤ ꯋꯥ ꯑꯗꯨꯕꯨ ꯇꯥꯗ꯭ꯔꯦ꯫ ꯃꯈꯣꯜ ꯊꯣꯛꯅ ꯃꯆꯥꯕꯨ ꯁꯥꯎꯅ ꯀꯧꯏ꯫ "ꯑꯣ ꯊꯔꯣ, ꯏꯃꯨꯡꯗꯨꯗꯒꯤꯅꯦ ꯄ꯭ꯔꯞ ꯄ꯭ꯔꯞ ꯊꯣꯛꯂꯣ꯫ ꯑꯩꯅ ꯏꯃꯨꯡꯗ ꯆꯪꯂꯛꯂꯕ ꯊꯣꯛꯂꯕꯗꯤꯅꯦ, ꯅꯪ ꯀꯌꯥ ꯑꯐꯕ ꯑꯣꯏꯔꯔꯣꯏ꯫ ꯇꯥꯗ꯭ꯔꯣ ꯑꯩꯅ ꯍꯥꯏꯔꯤꯕꯁꯦ?" ꯇꯞꯂꯤ ꯇꯞꯂꯤ ꯊꯔꯣ ꯑꯗꯣ ꯏꯃꯨꯡꯗꯩ ꯊꯣꯔꯛꯂꯤ꯫ ꯑꯗꯨꯒ ꯃꯃꯥꯗ ꯌꯦꯡꯅ, "ꯏꯃꯥ, ꯑꯩ ꯌꯨꯝꯁꯤꯗ ꯏꯁꯥꯅ ꯌꯥꯅ ꯂꯥꯛꯄꯅꯤ꯫ ꯑꯩ ꯊꯝꯕꯤꯔꯝꯃꯣ꯫ ꯑꯩ ꯑꯁꯨꯃꯛ ꯂꯩꯖꯍꯧꯔꯒꯦꯕ꯫ ꯄꯥꯕꯗ ꯏꯃꯥꯅ ꯁꯥꯎꯗꯅꯕ ꯈꯔ ꯍꯥꯏꯕꯤꯌꯨ꯫" ꯃꯦꯝꯆꯥ ꯇꯞꯅ, "ꯏꯆꯥ ꯇꯣꯝꯕꯤ, ꯏꯃꯥꯅ ꯍꯥꯏꯕ ꯏꯜꯂꯨꯕ꯫ ꯅꯪꯅ ꯋꯥꯔꯒ ꯏꯃꯥꯅ ꯌꯦꯡꯕ ꯍꯧꯅꯗꯦ꯫ ꯋꯥꯈꯜ ꯈꯜꯂꯨꯕ꯫ ꯏꯃꯥꯅ ꯏꯆꯥꯕꯨ ꯂꯧꯕ ꯂꯥꯛꯂꯤꯉꯩ ꯏꯃꯥꯒ ꯄꯨꯟꯅ ꯍꯜꯂꯁꯤꯕ꯫ ꯅꯄꯥꯗꯣ ꯏꯃꯥꯅ ꯁꯥꯎꯗꯅꯕ ꯍꯥꯏꯒꯦ꯫ ꯏꯃꯥꯅ ꯍꯥꯏꯕ ꯌꯥꯎꯑꯣ꯫ ꯂꯥꯛꯑꯣ ꯕꯦꯝꯃ, ꯍꯜꯂꯁꯤ꯫" ꯇꯜꯂꯦ ꯍꯥꯏꯕꯒꯨꯝ ꯊꯔꯣꯗꯣ ꯃꯀꯣꯛ ꯑꯗꯣ ꯅꯥꯛ ꯌꯦꯠ ꯍꯥꯏ꯫ ꯑꯗꯨꯒ ꯇꯞꯅ ꯈꯨꯝꯃꯤ, "ꯋꯥꯔꯕꯁꯨ ꯑꯩ ꯋꯥꯖꯔꯒꯦꯕ꯫ ꯑꯩ ꯂꯥꯏꯕꯛꯀꯤꯅꯦ ꯍꯥꯏꯅ ꯈꯜꯂꯒꯦ ꯏꯃꯥ꯫ ꯑꯩꯕꯨ ꯆꯠꯂꯁꯦ ꯍꯥꯏꯕ ꯋꯥꯗꯣ ꯍꯥꯏꯕꯤꯔꯅꯨꯕ꯫ ꯏꯃꯥ, ꯅꯆꯥ ꯈꯨꯔꯨꯝꯖꯗꯨꯅ ꯍꯥꯏꯖꯔꯤ꯫" ꯋꯥꯍꯩ ꯑꯁꯤ ꯍꯥꯏꯕꯒ ꯂꯣꯏꯅꯅ ꯃꯄꯤ ꯁꯤꯟꯊꯩ ꯊꯔꯣ꯫ ꯃꯆꯥꯒꯤ ꯃꯇꯧꯗ ꯌꯦꯡꯕ ꯉꯝꯗ ꯃꯦꯝꯆꯥ ꯀꯞꯇꯨꯅ ꯑꯁꯨꯝꯅ ꯍꯥꯏꯔꯝꯃꯤ, "ꯐꯔꯦ, ꯏꯆꯥꯅ ꯌꯥꯗ꯭ꯔꯕꯅꯤꯅꯅꯦ꯫ ꯑꯗꯨꯕꯨ ꯕꯦꯝꯃ, ꯅꯪ ꯑꯩꯗꯤ ꯏꯃꯥ ꯏꯆꯥꯗꯤ ꯃꯄꯣꯛꯁꯤꯃꯒꯤ ꯂꯣꯏꯅꯔꯦ꯫ ꯏꯃꯥꯒꯤ ꯑꯇꯣꯝꯕꯤ ꯅꯀꯣꯛ ꯐꯥꯎꯕ ꯆꯤꯛꯇꯕ ꯑꯣꯏꯌꯨꯀꯣ꯫ ꯏꯆꯥꯁꯥ, ꯅꯅꯥꯎ ꯑꯁꯦ ꯂꯩꯖꯍꯧꯔꯁꯅꯨ꯫ ꯑꯩꯈꯣꯏ ꯆꯠꯂꯁꯤ꯫" ꯊꯥꯔꯤꯛ ꯑꯃꯗꯤ ꯄꯤꯌꯥꯏꯅꯨꯗꯣ ꯊꯔꯣ ꯃꯉꯣꯟꯗ ꯑꯃꯨꯛꯇꯪ ꯌꯦꯡꯉꯝꯗꯨꯅ ꯃꯃꯥꯒ ꯄꯨꯟꯅ ꯆꯠꯈꯤꯔꯝꯃꯤ꯫ ꯑꯁꯨꯝ ꯇꯧꯅ ꯏꯁꯣꯔꯒꯤ ꯊꯧꯖꯥꯟꯗ ꯊꯔꯣ ꯍꯔꯥꯎ ꯇꯌꯥꯝꯅ ꯀꯞꯄꯦ, ꯀꯞꯅꯤꯡꯅ ꯅꯣꯛꯂꯦ, ꯅꯣꯛꯅꯤꯡꯅ ꯇꯧꯅ ꯍꯔꯥꯎ ꯇꯌꯥꯝꯅ ꯏꯪꯅ ꯆꯤꯛꯅ ꯅꯨꯡꯉꯥꯏꯅ ꯂꯩꯈꯤꯔꯝꯃꯤ꯫